ꯍꯧꯖꯤꯛ ꯇꯥꯕꯤꯔꯁꯤ ꯃꯍꯥꯚꯥꯔꯠꯀꯤ ꯍꯧꯔꯛꯐꯝꯗ ꯃꯉꯥꯁꯨꯕ ꯁꯔꯨꯛ, ꯍꯁꯇꯤꯅꯥꯗ ꯗ꯭ꯔꯣꯅꯥꯆꯥꯔꯖ ꯂꯦꯡꯉꯛꯄ꯫ ꯗ꯭ꯔꯣꯅꯥꯆꯥꯔꯖ, ꯚꯔꯗ꯭ꯋꯥꯖ ꯃꯨꯅꯤꯒꯤ ꯃꯆꯥꯅꯤ꯫ ꯄꯟꯆꯥꯜ ꯅꯤꯡꯊꯧ ꯄ꯭ꯔꯤꯁꯇꯒꯤ ꯃꯆꯥꯅꯤ ꯗ꯭ꯔꯨꯄꯗ꯫ ꯃꯈꯣꯏ ꯑꯅꯤ ꯆꯍꯤ ꯂꯦꯡꯒꯥꯅꯤ꯫ ꯑꯉꯥꯡ ꯑꯣꯏꯔꯤꯉꯩꯗ ꯅꯣꯡꯃꯇ ꯊꯥꯅꯗꯕ, ꯆꯥꯃꯤꯟꯅꯕ, ꯁꯥꯟꯅꯃꯤꯟꯅꯕ, ꯂꯥꯏꯔꯤꯛ ꯇꯝꯃꯤꯟꯅꯕꯅꯤ꯫ ꯃꯄꯥ ꯏꯕꯨꯡꯉꯣ ꯚꯔꯗ꯭ꯋꯥꯖ ꯃꯨꯅꯤꯗ ꯌꯥꯝꯅ ꯅꯨꯡꯁꯤꯅ ꯃꯔꯨꯞ ꯁꯥꯟꯅꯕꯅꯤ꯫ ꯃꯥꯅ ꯅꯤꯡꯊꯧ ꯑꯣꯏꯔꯕ ꯃꯇꯝꯗ ꯂꯩꯕꯥꯛ ꯇꯪꯈꯥꯏ ꯄꯤꯒꯅꯤ ꯋꯥꯁꯛꯇꯨꯅ ꯍꯥꯏꯕꯅꯤ ꯃꯥꯒꯤ ꯃꯔꯨꯞ ꯗ꯭ꯔꯣꯅꯥꯆꯥꯔꯖꯗ꯫ ꯗ꯭ꯔꯨꯄꯗꯅ ꯑꯉꯥꯡ ꯑꯣꯏꯔꯤꯉꯩꯗ ꯚꯔꯗ꯭ꯋꯥꯖ ꯃꯨꯅꯤꯒꯤ ꯑꯥꯁ꯭ꯔꯝꯗ ꯂꯥꯏꯔꯤꯛ ꯇꯝꯂꯤꯉꯩ꯫ ꯃꯇꯝ ꯈꯔꯒꯤ ꯇꯨꯡꯗ ꯚꯔꯗ꯭ꯋꯥꯖ ꯃꯨꯅꯤ ꯅꯣꯡꯒꯥꯈ꯭ꯔꯦ꯫ ꯇꯄꯕꯣꯟꯗ ꯇꯣꯞ ꯖꯣꯞ ꯀꯌꯥ ꯇꯧꯔꯕ ꯇꯨꯡꯗ ꯃꯄꯥ ꯏꯕꯨꯡꯉꯣꯅ ꯍꯥꯏꯕꯤꯔꯝꯕ ꯃꯇꯨꯡ ꯏꯟꯅ ꯀ꯭ꯔꯤꯄꯒꯤ ꯃꯆꯟꯅꯨꯄꯤ ꯁꯔꯙꯥꯟ ꯃꯨꯅꯤꯒꯤ ꯃꯆꯥ ꯏꯕꯦꯝꯃ ꯀ꯭ꯔꯤꯄꯤꯒ ꯂꯨꯍꯣꯡꯂꯦ꯫ ꯊꯣꯡꯅ ꯅꯤꯡꯊꯤꯖꯕꯤꯅꯤ, ꯖꯒ꯭ꯌ ꯍꯣꯝ ꯇꯧꯖꯕꯤꯅꯤ, ꯒꯧꯇꯃꯤ ꯕ꯭ꯔꯇ ꯆꯪꯈꯣꯟꯕꯤꯅꯤ, ꯖꯒ꯭ꯌ ꯇꯣꯞꯀꯤ ꯃꯍꯩꯅ ꯃꯄꯥꯔꯤ ꯑꯃ ꯐꯪꯖꯔꯦ꯫ ꯑꯉꯥꯡꯗꯣ ꯄꯣꯛꯄꯗ ꯁꯒꯣꯜ ꯃꯈꯣꯟ ꯃꯥꯟꯅ ꯀꯞꯂꯛꯏ꯫ ꯑꯥꯀꯥꯁꯕꯥꯅꯤ ꯇꯧꯔꯦ꯫ ꯃꯃꯤꯡ ꯑꯁꯣꯊꯃꯥ ꯀꯧ꯫ ꯇꯣꯞ ꯖꯣꯞꯅ ꯗ꯭ꯔꯣꯅꯥꯆꯥꯔꯖꯒꯤ ꯊꯕꯛꯅꯤ꯫ ꯌꯨꯝꯒꯤ ꯆꯥꯅ ꯊꯛꯅꯕ ꯃꯍꯥꯛꯅ ꯊꯧꯔꯥꯡ ꯇꯧꯔꯨꯗꯦ꯫ ꯃꯔꯝ ꯑꯁꯤꯅ ꯂꯥꯏꯔꯕꯗꯤ ꯈꯝ ꯊꯦꯡꯂꯦ꯫ ꯌꯨꯝ ꯄꯨꯔꯤꯕꯤ ꯒꯧꯇꯃꯤ ꯍꯥꯏꯅꯤꯡꯉꯥꯏ ꯂꯩꯇꯅ ꯋꯥꯔꯦ꯫ ꯃꯄꯨꯔꯣꯏꯕ ꯃꯆꯥ ꯄꯤꯖꯅꯕ ꯍꯣꯠꯅꯕꯗ ꯃꯥꯗꯤ ꯆꯥꯗꯕꯅ ꯁꯔꯨꯗ ꯎꯟꯁꯥꯅ ꯀꯨꯞꯂꯦ, ꯁꯣꯟꯊꯔꯦ, ꯋꯥꯅ ꯂꯦꯜꯂꯤ ꯑꯥꯁ꯭ꯔꯝꯗ꯫ ꯅꯣꯡꯃꯒꯤ ꯅꯨꯃꯤꯠꯅꯤ꯫ ꯀꯗꯥꯏꯗꯒꯤ ꯀꯔꯤꯅꯣ ꯉꯁꯤ ꯑꯩꯅ ꯏꯆꯥꯒ ꯏꯄꯨꯔꯣꯏꯕꯒ ꯄꯤꯖꯒꯗꯕ? ꯃꯃꯥꯟꯅꯕꯁꯤꯡꯒ ꯆꯣꯡ ꯐꯟꯗꯨꯅ ꯁꯥꯟꯅꯔꯨꯔꯒ ꯑꯔꯥꯝ ꯈꯧꯔꯥꯡꯕꯅ ꯈꯥꯡꯕ ꯉꯝꯗ ꯍꯜꯂꯛꯀꯅꯤ ꯏꯆꯥꯅ꯫ ꯚꯤꯈ꯭ꯌꯥ ꯆꯠꯁꯤ ꯍꯥꯏꯔꯕꯁꯨ ꯏꯄꯨꯔꯣꯏꯕꯒꯤ ꯃꯤꯡꯆꯠ ꯊꯤꯒꯅꯤ꯫ ꯆꯥꯅꯕ ꯂꯩꯇꯕꯒꯤ ꯑꯋꯥꯕꯁꯤ ꯍꯥꯏꯔꯨꯕꯗ ꯏꯄꯨꯔꯣꯏꯕꯒꯤ ꯇꯣꯞ ꯖꯣꯞ ꯖꯩꯒ ꯀꯥꯏꯒꯅꯤ꯫ ꯇꯥꯟꯖꯥ ꯌꯦꯡꯂꯒ ꯅꯣꯡꯃ ꯍꯥꯏꯔꯒꯦ꯫ ꯉꯁꯤꯒꯤꯗꯤ ꯑꯔꯩꯕ ꯆꯦꯡ ꯍꯋꯥꯏ ꯈꯔ ꯑꯁꯤꯅ ꯃꯄꯥ ꯃꯆꯥꯒꯤꯗꯤ ꯑꯣꯛꯂꯅꯤ꯫ ꯉꯁꯤ 5-10ꯅꯤ ꯑꯁꯤꯗꯤ ꯀꯅꯥꯒꯨꯝꯕ ꯆꯥꯅ ꯊꯛꯅꯕ ꯗꯥꯟ ꯇꯧꯕ ꯑꯃꯠꯇꯁꯨ ꯂꯥꯛꯇ꯭ꯔꯦ ꯑꯥꯁ꯭ꯔꯝ ꯑꯁꯤꯗ꯫ ꯐꯔꯦ, ꯑꯩꯒꯤꯗꯤ ꯑꯐꯪꯕ ꯎꯍꯩ ꯈꯔ ꯆꯥꯔꯒ ꯂꯦꯜꯂꯒꯦ꯫ ꯏꯃꯥ! ꯏꯃꯥ! ꯂꯥꯛꯑꯣ ꯏꯕꯨꯡꯉꯣ꯫ ꯏꯃꯥ ꯂꯩ꯫ ꯀꯔꯤ ꯇꯧꯔꯦ? ꯍꯥꯏꯌꯨ ꯏꯃꯥꯗ꯫ ꯏꯃꯥ, ꯁꯪꯒꯣꯝ ꯊꯛꯀꯦ, ꯁꯪꯒꯣꯝ ꯄꯤꯌꯣ꯫ ꯁꯪꯒꯣꯝ ꯑꯐꯝꯕ ꯆꯥꯒꯦ, ꯁꯪꯒꯣꯝ ꯊꯛꯀꯦ, ꯏꯃꯥ, ꯁꯪꯒꯣꯝ ꯄꯤꯌꯣ꯫ ꯄꯤꯅꯤ, ꯄꯤꯅꯤ꯫ ꯏꯃꯥꯅ ꯍꯌꯦꯡ ꯁꯣꯏꯗꯅ ꯄꯤꯒꯅꯤ꯫ ꯁꯦ, ꯉꯁꯤꯗꯤ ꯎꯍꯩ ꯑꯁꯤ ꯆꯥꯔꯣ, ꯅꯁꯥ ꯀꯟꯅꯅꯕ꯫ ꯁꯪꯒꯣꯝ ꯆꯥꯗ꯭ꯔꯕꯁꯨ ꯎꯍꯩ ꯆꯥꯕꯗꯤ ꯌꯥꯝꯅ ꯀꯟꯕꯅꯤ꯫ ꯎꯍꯩ ꯆꯥꯔꯣꯏ꯫ ꯃꯈꯣꯏꯗꯤ ꯁꯪꯒꯣꯝ ꯆꯥꯕꯅꯤꯅ ꯂꯝꯖꯦꯟꯁꯨ ꯑꯩꯉꯣꯟꯗꯒꯤ ꯍꯦꯜꯂꯤ꯫ ꯎꯍꯩ ꯆꯥꯕꯗꯒꯤ ꯁꯪꯒꯣꯝ ꯆꯥꯕꯅ ꯍꯦꯟꯅ ꯀꯜꯂꯤ꯫ ꯏꯃꯥꯒꯤ ꯆꯣꯡꯕꯁꯨ ꯑꯩꯉꯣꯟꯗꯒꯤ ꯁꯥꯟꯅ ꯆꯣꯡꯕ ꯉꯝꯃꯤ꯫ ꯄꯥꯔꯊꯤ ꯔꯈꯥ ꯈꯣꯏꯗꯤ ꯃꯃꯥꯅ ꯅꯨꯡꯇꯤꯒꯤ ꯁꯪꯒꯣꯝ ꯄꯤꯊꯛꯏ꯫ ꯑꯩꯁꯨ ꯈꯔ ꯆꯥꯒꯦ ꯍꯥꯏꯅ ꯃꯈꯣꯏ ꯃꯃꯥꯗ ꯍꯥꯏꯔꯨꯕꯗ, "ꯆꯠꯂꯨ, ꯆꯠꯂꯨ, ꯅꯌꯨꯝꯗ ꯅꯃꯥꯗ ꯍꯥꯏꯔꯨꯆꯣ" ꯍꯥꯏꯅ ꯀꯟꯅ ꯂꯥꯎꯔꯒ ꯇꯥꯟꯅꯔꯤꯕ꯫ ꯔꯈꯥꯅ ꯃꯃꯥꯗ, "ꯏꯃꯥ, ꯑꯁꯨꯗꯁꯨ ꯈꯔ ꯄꯤꯊꯣꯛꯑꯣ" ꯍꯥꯏꯕꯗ ꯃꯃꯥꯅ ꯌꯥꯗ꯭ꯔꯤꯕ꯫ "ꯆꯠꯂꯣ, ꯆꯠꯂꯣ"ꯅ ꯇꯥꯜꯂꯛꯏꯅꯤꯅꯦ꯫ ꯇꯥꯜꯂꯛꯁꯅꯨ, ꯇꯥꯜꯂꯛꯁꯅꯨ꯫ ꯏꯃꯥꯅ ꯍꯌꯦꯡꯗꯤ ꯁꯣꯏꯗꯅ ꯁꯪꯒꯣꯝ ꯄꯤꯊꯛꯀꯅꯤ꯫ ꯀ꯭ꯔꯤꯄꯤ, ꯁ꯭ꯋꯥꯃꯤ꯫ ꯏꯆꯥꯅ ꯁꯪꯒꯣꯝ ꯊꯛꯀꯦ ꯍꯥꯏꯔꯤꯕ꯭ꯔꯥ? ꯁ꯭ꯋꯥꯃꯤ꯫ ꯕꯕꯥ, ꯍꯌꯦꯡꯗꯤ ꯏꯃꯥꯅ ꯁꯪꯒꯣꯝ ꯄꯤꯊꯛꯀꯅꯤ ꯍꯥꯏꯔꯦ꯫ ꯁꯪꯒꯣꯝ ꯊꯛꯂꯕꯗꯤ ꯔꯈꯥ ꯄꯥꯔꯊꯤꯒꯨꯝꯅ ꯂꯝꯖꯦꯟ ꯆꯦꯟꯕ ꯉꯝꯂꯒꯅꯤ, ꯆꯣꯡꯕꯁꯨ ꯉꯝꯂꯒꯅꯤ꯫ ꯑꯩꯍꯥꯛ ꯉꯝꯒꯅꯤꯀꯣ, ꯕꯕꯥ? ꯁꯣꯏꯗꯅ ꯉꯝꯒꯅꯤ ꯏꯆꯥꯅ꯫ ꯍꯦꯟꯅ ꯀꯟꯒꯅꯤ, ꯂꯝꯖꯦꯟ ꯊꯣꯏꯒꯅꯤ, ꯆꯣꯡꯕ ꯁꯥꯟꯒꯅꯤ꯫ ꯏꯆꯥꯒꯤ ꯁꯪꯒꯣꯝ ꯊꯛꯅꯕ ꯁꯟꯕꯤ ꯀꯌꯥ ꯏꯄꯥꯅ ꯂꯧꯔꯤ꯫ ꯅꯨꯡꯇꯤꯒꯤ ꯁꯪꯒꯣꯝ ꯑꯐꯝꯕ ꯑꯅꯧꯕ ꯄꯤꯖꯒꯅꯤ꯫ ꯒꯧꯇꯃꯤ, ꯑꯩꯅ ꯇꯣꯞ ꯂꯣꯏꯔꯛꯄꯗ ꯊꯧꯖꯥꯜ ꯍꯩꯕ ꯗꯥꯇꯥ ꯈꯔꯅ ꯆꯦꯡ ꯍꯋꯥꯏ ꯐꯅ ꯌꯥꯝꯅ ꯗꯥꯟ ꯇꯧꯔꯝꯃꯤ꯫ ꯈꯨꯔꯨꯝꯂꯨꯅ ꯄꯤꯔꯝꯃꯤ꯫ ꯁꯦ, ꯁꯦ, ꯂꯧꯁꯤꯜꯂꯨ꯫ ꯍꯨꯝꯅꯤ ꯃꯔꯤꯅꯤꯗꯤ ꯏꯁꯣꯔꯒꯤ ꯁꯦꯕꯥ ꯆꯠꯅꯕ ꯌꯥꯔꯒꯅꯤ꯫ ꯏꯃꯥ, ꯑꯩ ꯑꯃꯨꯛ ꯁꯥꯟꯅꯔꯨꯈꯤꯒꯦ꯫ ꯆꯥꯛ ꯂꯣꯏꯔꯒ ꯀꯧꯔꯛꯎ꯫ ꯍꯌꯦꯡꯗꯤ ꯕꯕꯥ ꯁꯪꯒꯣꯝ ꯄꯤꯊꯛꯀꯅꯤꯀꯣ? ꯄꯤꯊꯛꯀꯅꯤ, ꯄꯤꯊꯛꯀꯅꯤ, ꯏꯄꯥꯅ ꯄꯤꯊꯛꯀꯅꯤ꯫ ꯑꯩ ꯁꯥꯟꯅꯔꯨꯈꯤꯒꯦ꯫ ꯆꯠꯂꯣ, ꯆꯠꯂꯣ꯫ ꯁ꯭ꯋꯥꯃꯤ꯫ ꯍꯥꯏꯌꯨ, ꯒꯧꯇꯃꯤ꯫ ꯍꯌꯦꯡꯗꯤ ꯑꯁ꯭ꯋꯁꯦ ꯁꯪꯒꯣꯝ ꯄꯤꯊꯛꯇ꯭ꯔꯕꯗꯤ ꯌꯥꯝꯅ ꯁꯥꯎꯔꯅꯤ꯫ ꯊꯦꯝꯕ ꯌꯥꯗꯅ ꯅꯤꯡꯉꯥꯏ ꯇꯧꯔꯅꯤ꯫ ꯀꯗꯥꯏꯗꯒꯤꯅꯣ ꯑꯩꯈꯣꯏꯅ ꯁꯪꯒꯣꯝ ꯂꯧꯔꯨꯒꯗꯕ? ꯒꯧꯇꯃꯤ, ꯅꯍꯥꯛ ꯌꯥꯝꯅ ꯋꯥꯔꯦ꯫ ꯑꯩꯍꯥꯛ ꯈꯪꯗꯕ ꯅꯠꯇꯦ꯫ ꯈꯪ꯫ ꯋꯥꯔꯨꯔꯅꯨ꯫ ꯑꯩꯍꯥꯛ ꯄꯥꯎ ꯑꯃ ꯇꯥꯔꯒ ꯂꯥꯛꯂꯕꯅꯤ꯫ ꯖꯝꯗꯒꯅꯤꯒꯤ ꯃꯆꯥ ꯄꯔꯁꯨꯔꯥꯝ ꯃꯍꯥꯛꯀꯤ ꯑꯥꯁ꯭ꯔꯝꯗ ꯕ꯭ꯔꯥꯍꯃꯟ ꯃꯨꯅꯤꯁꯤꯡꯗ ꯗꯥꯟ ꯀꯠꯂꯤ꯫ ꯑꯩꯁꯨ ꯍꯌꯦꯡ ꯆꯠꯂꯒ ꯂꯥꯏꯔꯕ ꯀꯣꯛꯅꯕ ꯗꯥꯟ ꯅꯤꯔꯨꯒꯦ꯫ ꯅꯍꯥꯛ ꯅꯆꯥ ꯅꯣꯡꯃ ꯅꯤꯅꯤꯗꯪ ꯂꯩꯔꯝꯃꯨ꯫ ꯔꯥꯝꯒꯤ ꯑꯥꯁ꯭ꯔꯝꯅ ꯂꯩꯔꯤꯕꯁꯤ ꯃꯍꯦꯟꯗ꯭ꯔꯒꯤꯔꯤꯗꯅꯤ꯫ ꯍꯌꯦꯡ ꯆꯠꯂꯒꯦ꯫ ꯂꯥꯏꯔꯕꯁꯤ ꯀꯣꯛꯅꯕ ꯗꯥꯟ ꯂꯧꯔꯨꯔꯒꯦ, ꯒꯧꯇꯃꯤ꯫ ꯂꯦꯡꯕꯤꯔꯣ꯫ ꯑꯋꯥꯕ ꯀꯣꯛꯄ ꯉꯝꯕ꯭ꯔꯥ ꯌꯦꯡꯕꯤꯔꯣ꯫ ꯏꯃꯥ ꯏꯆꯥ ꯂꯩꯍꯧꯕꯒꯤ ꯀꯔꯤ ꯆꯤꯟꯇꯥ ꯇꯧꯕꯤꯒꯅꯨ꯫ ꯅꯍꯥꯛꯀꯤ ꯅꯒꯨꯟꯅ ꯀꯅꯥꯅ ꯀꯩꯗꯧꯕ ꯉꯝꯃꯣꯏ ꯏꯃꯥ ꯏꯆꯥꯕꯨ꯫ ꯒꯧꯇꯃꯤ꯫ ꯑꯩꯍꯥꯛꯀꯤ ꯑꯋꯥꯕ ꯍꯥꯏꯕꯕꯨ ꯅꯆꯥ ꯏꯕꯨꯡꯉꯣ ꯑꯁ꯭ꯋꯒꯤ ꯅꯤꯡꯉꯥꯏ ꯑꯁꯤꯅꯤ꯫ ꯏꯅꯥꯛ ꯀꯩꯔꯥꯛ ꯈꯨꯟꯕ ꯃꯆꯥꯅ ꯆꯥꯔꯤꯕ ꯃꯈꯩ ꯃꯥꯁꯨ ꯆꯥꯒꯦ ꯍꯥꯏꯒꯅꯤ꯫ ꯃꯤꯒꯤ ꯃꯆꯥꯅ ꯁꯦꯠꯂꯦ, ꯃꯥꯁꯨ ꯁꯦꯠꯀꯦ ꯍꯥꯏꯒꯅꯤ꯫ ꯑꯩꯈꯣꯏꯅꯗꯤ ꯂꯩꯇꯕꯅ ꯆꯔꯥ ꯑꯅꯤ ꯁꯨꯅ ꯄꯤꯖꯕ ꯉꯝꯁꯤꯜꯂꯛꯇ꯭ꯔꯦ꯫ ꯒꯧꯇꯃꯤ꯫ ꯍꯌꯦꯡꯗꯤ ꯁꯪꯒꯣꯝ ꯄꯤꯗ꯭ꯔꯕꯗꯤ ꯃꯍꯥꯛꯄꯨ ꯊꯦꯝꯕ ꯌꯥꯔꯣꯏ꯫ ꯀꯔꯤ ꯍꯥꯏꯔꯒ ꯊꯦꯝꯒꯗꯕ ꯑꯩꯍꯥꯛ ꯈꯪꯗ꯭ꯔꯦ꯫ ꯉꯥꯏꯈꯣ, ꯉꯥꯏꯈꯣ꯫ ꯑꯁ꯭ꯋ ꯊꯦꯝꯅꯕ ꯑꯩ ꯍꯥꯏꯒꯦ ꯇꯥꯎ꯫ ꯒꯧꯇꯃꯤ, ꯍꯌꯦꯡꯒꯤ ꯆꯦꯡ ꯆꯥꯝꯕꯗ ꯆꯦꯡꯍꯤ ꯂꯧꯔꯣ꯫ ꯆꯦꯡꯍꯤꯅ ꯁꯪꯒꯣꯝ ꯁꯥꯔꯒ ꯄꯤꯊꯛꯂꯨ꯫ ꯅꯤꯅꯤ ꯍꯨꯝꯅꯤ ꯁꯨꯕꯗꯗꯤ ꯑꯩꯍꯥꯛ ꯁꯪꯒꯣꯝ ꯊꯣꯛꯄ ꯁꯟꯕꯤ ꯁꯣꯏꯗꯅ ꯄꯨꯔꯛꯀꯅꯤ꯫ ꯏꯆꯥꯕꯨ ꯄꯦꯟꯅ ꯁꯪꯒꯣꯝ ꯄꯤꯊꯛꯀꯅꯤ, ꯒꯧꯇꯃꯤ꯫ ꯌꯥꯝꯅ ꯐꯔꯦ꯫ ꯁꯪꯒꯣꯝꯒꯤ ꯃꯍꯨꯠ ꯆꯦꯡꯍꯤꯅ ꯁꯤꯟꯗꯨꯅ ꯅꯣꯡꯃ ꯅꯤꯅꯤ ꯅꯆꯥ ꯊꯦꯝꯂꯝꯒꯦ꯫ ꯍꯌꯦꯡ ꯅꯣꯡ ꯉꯥꯟꯗ꯭ꯔꯤꯉꯩ ꯃꯍꯦꯟꯗ꯭ꯔ ꯆꯤꯡꯖꯥꯎ ꯀꯥꯔꯒ ꯔꯥꯝꯒꯤ ꯑꯥꯁ꯭ꯔꯝ ꯌꯧꯒꯦ꯫ ꯑꯗꯨꯒ ꯇꯟꯖꯥ ꯆꯥꯔꯕꯗꯤ ꯄꯟꯆꯥ ꯂꯩꯕꯥꯛ ꯌꯧꯔꯛꯀꯦ꯫ ꯄꯟꯆꯥꯒꯤ ꯅꯤꯡꯊꯧ ꯗ꯭ꯔꯨꯄꯗ ꯑꯉꯥꯡ ꯑꯣꯏꯔꯤꯉꯩꯒꯤ ꯆꯥꯟꯅꯈ꯭ꯔꯕ ꯃꯔꯨꯞꯅꯤ꯫ ꯏꯄꯥ ꯏꯕꯨꯡꯉꯣ ꯚꯔꯗ꯭ꯋꯥꯖ ꯃꯨꯅꯤꯒꯤ ꯁꯤꯁ꯭ꯌꯅꯤ꯫ ꯁ꯭ꯋꯥꯃꯤ꯫ ꯃꯍꯥꯛꯀ ꯍꯦꯛ ꯎꯅꯕꯗ ꯑꯩꯒꯤ ꯑꯋꯥꯕ ꯂꯩꯇ ꯂꯥꯏꯔ ꯄꯨꯝꯅꯃꯛ ꯀꯣꯛꯀꯅꯤ꯫ ꯈ꯭ꯋꯥꯏꯗꯒꯤ ꯏꯅꯥꯛ ꯈꯨꯟꯕ ꯅꯤꯡꯊꯧꯅꯤ ꯗ꯭ꯔꯨꯄꯗ꯫ ꯁ꯭ꯋꯥꯃꯤ꯫ ꯑꯩꯍꯥꯛ ꯀꯔꯤꯒꯨꯝꯕ ꯃꯇꯝꯗ ꯀꯅꯥ ꯑꯃꯠꯇꯗ ꯍꯥꯏꯖꯔꯛꯇ꯭ꯔꯤ꯫ ꯃꯉꯣꯟꯗ ꯑꯃꯨꯛꯇꯪ ꯍꯥꯏꯖꯒꯦ ꯈꯟ꯫ ꯃꯍꯥꯛꯅ ꯅꯤꯡꯊꯧ ꯍꯦꯛ ꯑꯣꯏꯕꯒ ꯂꯩꯕꯥꯛ ꯇꯪꯈꯥꯏ ꯄꯤꯒꯅꯤ, ꯇꯠꯄꯅ ꯋꯥꯛꯁꯤꯠꯄꯅ ꯏꯐꯝ꯫ ꯒꯧꯇꯃꯤ, ꯁ꯭ꯋꯥꯃꯤ꯫ ꯑꯁꯨꯝ ꯂꯩꯔꯕꯗꯤ ꯂꯥꯏꯔꯕꯁꯦ ꯅꯣꯡꯃ ꯅꯣꯡꯃꯒꯤ ꯍꯦꯜꯂꯛꯂꯒꯅꯤ꯫ ꯏꯈꯨꯠꯇ ꯂꯤꯔꯨꯡ ꯄꯥꯏꯔꯒ ꯅꯣꯡꯃꯗ ꯂꯩꯕꯥꯛ ꯀꯌꯥ ꯖꯣꯏ ꯇꯧꯗꯨꯅ ꯂꯟ ꯊꯨꯝ ꯀꯌꯥ ꯈꯣꯝꯕ ꯉꯝꯒꯅꯤ꯫ ꯑꯗꯨꯕꯨ ꯑꯩꯍꯥꯛ ꯕ꯭ꯔꯥꯍꯃꯟꯅꯤ꯫ ꯕ꯭ꯔꯥꯍꯃꯟꯒꯤ ꯃꯊꯧ ꯊꯥꯗꯣꯛꯇꯨꯅ ꯂꯥꯟ ꯁꯣꯛꯅꯗꯨꯅ ꯃꯤ ꯍꯥꯠꯇꯨꯅ ꯂꯟ ꯊꯨꯝ ꯈꯣꯝꯒꯠꯄ ꯑꯩꯍꯥꯛ ꯄꯥꯝꯗꯦ꯫ ꯁ꯭ꯋꯥꯃꯤ꯫ ꯂꯥꯟ ꯂꯧꯕꯅ ꯕ꯭ꯔꯥꯍꯃꯟꯒꯤ ꯃꯊꯧꯅꯤ꯫ ꯄꯔꯁꯨꯔꯥꯝꯒꯤ ꯑꯥꯁ꯭ꯔꯝ ꯌꯧꯔꯒꯦ꯫ ꯏꯆꯥꯒꯤ ꯁꯪꯒꯣꯝ ꯄꯤꯊꯛꯄ ꯉꯝꯅꯅꯕ꯫ ꯁ꯭ꯋꯥꯃꯤ꯫ ꯀꯌꯥꯗ ꯅꯤꯡꯊꯤꯖꯈ꯭ꯔꯕ ꯑꯥꯁ꯭ꯔꯝ, ꯍꯩꯀꯣꯜ ꯂꯩꯀꯣꯜ ꯀꯌꯥ ꯌꯦꯡꯈꯤꯕꯗ ꯃꯤꯐꯝ ꯍꯣꯡꯕ ꯌꯥꯗ꯭ꯔꯦ꯫ ꯑꯥꯁ꯭ꯔꯝ ꯑꯁꯤ ꯌꯧꯔꯛꯄꯗ ꯑꯋꯥꯕ ꯄꯨꯝꯅꯃꯛ ꯀꯣꯛꯈ꯭ꯔꯦ꯫ ꯚꯔꯗ꯭ꯋꯥꯖ ꯅꯟꯗꯣꯟ, ꯂꯦꯡꯁꯤꯜꯂꯛꯎ꯫ ꯉꯥꯏꯍꯥꯛꯇꯪ ꯊꯤꯟꯊꯔꯝꯂꯕꯗꯤ ꯑꯩꯍꯥꯛꯀ ꯎꯅꯗꯅ ꯍꯟꯈꯤꯕ ꯇꯥꯔꯝꯕꯅꯤ꯫ ꯑꯩꯒꯤ ꯂꯥꯏꯕꯛ ꯐꯕꯅ ꯃꯇꯝ ꯆꯥꯅ ꯂꯦꯡꯕꯤꯔꯛꯂꯦ꯫ ꯀꯔꯤꯅ ꯁꯦꯕꯥ ꯇꯧꯖꯒꯅꯤ? ꯀꯔꯤꯅꯣ ꯍꯥꯏꯕꯤꯔꯤꯕꯁꯤꯕꯨ? ꯍꯦ ꯔꯥꯝ, ꯖꯝꯗꯒꯅꯤꯒꯤ ꯃꯆꯥ ꯏꯕꯨꯡꯉꯣ, ꯅꯍꯥꯛꯅ ꯕ꯭ꯔꯥꯍꯃꯟ ꯀꯌꯥꯗ ꯁꯅꯥ ꯂꯨꯄꯥ ꯃꯅꯤ ꯔꯠꯅ ꯀꯌꯥ ꯗꯥꯟ ꯇꯧꯕꯤꯔꯤ ꯇꯥꯖꯕꯗꯒꯤ ꯊꯥꯞꯂꯕ ꯃꯐꯝꯗꯒꯤ ꯗꯥꯟ ꯂꯧꯕ ꯂꯥꯛꯆꯔꯤꯕꯅꯤ꯫ ꯆꯥꯟꯕꯤꯗꯨꯅ ꯂꯥꯏꯔꯕ ꯕ꯭ꯔꯥꯍꯃꯟꯒꯤ ꯂꯥꯏꯔꯕ ꯀꯣꯛꯆꯅꯕ ꯁꯅꯥ ꯂꯨꯄꯥ ꯗꯥꯟ ꯇꯧꯕꯤꯗꯨꯅ ꯑꯩꯕꯨ ꯄꯦꯜꯍꯟꯕꯤꯌꯨ ꯍꯦ ꯔꯥꯝ꯫ ꯑꯣꯟꯊꯣꯛꯄ ꯇꯥꯟꯖꯥꯅꯤ꯫ ꯗꯥꯟꯒꯤꯗꯃꯛꯇ ꯄꯩꯗꯨꯅ ꯊꯝꯂꯝꯕ ꯁꯅꯥ ꯂꯨꯄꯥ ꯄꯨꯝꯅꯃꯛ ꯇꯦꯡꯈ꯭ꯔꯦ꯫ ꯀꯔꯤ ꯗꯥꯟ ꯄꯤꯔꯒ ꯕ꯭ꯔꯥꯍꯃꯟ ꯑꯁꯤꯅ ꯄꯦꯟꯒꯅꯤ? ꯖꯝꯗꯒꯅꯤꯒꯤ ꯃꯄꯥꯔꯤ ꯍꯦ ꯔꯥꯝ, ꯊꯥꯞꯂꯕ ꯄꯟꯆꯥꯜꯒꯤ ꯆꯤꯗꯥꯏꯗꯒꯤ ꯂꯥꯛꯇꯨꯅ ꯗꯥꯟ ꯂꯧꯖꯒꯦ ꯍꯥꯏꯅ ꯂꯥꯛꯆꯕꯅꯤ꯫ ꯆꯥꯗ ꯊꯛꯇꯅ ꯋꯥꯡꯂꯕ ꯔꯥꯝꯒꯤ ꯑꯥꯁ꯭ꯔꯝ ꯃꯍꯦꯟꯗ꯭ꯔꯒꯤꯔꯤ ꯀꯥꯖꯔꯛꯄ꯫ ꯅꯍꯥꯛꯀꯤ ꯗꯥꯟꯒꯤ ꯄꯥꯎ ꯍꯦꯛ ꯇꯥꯖꯕꯒ ꯌꯥꯝꯅ ꯋꯥꯅ ꯅꯨꯃꯤꯠ ꯀꯌꯥꯅꯤ ꯆꯪꯅ ꯅꯐꯝꯗꯒꯤ ꯑꯄꯥꯝꯕ ꯁꯅꯥ ꯂꯨꯄꯥ ꯅꯤꯖꯒꯦ ꯍꯥꯏꯅ ꯂꯥꯏꯔꯕ ꯀꯣꯛꯆꯒꯦ ꯍꯥꯏꯅ ꯂꯥꯛꯆꯕ꯫ ꯂꯥꯏꯔꯕ ꯕ꯭ꯔꯥꯍꯃꯟ ꯑꯩꯉꯣꯟꯗ ꯁꯅꯥ ꯂꯨꯄꯥ ꯗꯥꯟ ꯇꯧꯕꯤꯗꯨꯅ ꯂꯥꯏꯔꯕ ꯀꯣꯛꯍꯟꯕꯤꯌꯨ ꯍꯦ ꯔꯥꯝ꯫ ꯂꯥꯏꯔꯕꯒꯤ ꯑꯋꯥꯕ ꯀꯔꯤ ꯍꯥꯏꯒꯅꯤ? ꯅꯣꯡꯃꯇ ꯃꯄꯨꯛ ꯊꯟꯅ ꯄꯤꯖꯕ ꯉꯝꯗ꯭ꯔꯕ ꯑꯩ, ꯑꯩꯒꯤ ꯂꯣꯏꯅꯕꯤꯒꯤ ꯑꯋꯥꯕ ꯌꯦꯡꯕ ꯉꯝꯗ꯭ꯔꯗꯨꯅ ꯕꯣꯟ ꯎꯄꯕꯣꯟ ꯀꯌꯥ ꯂꯥꯟꯊꯣꯛꯇꯨꯅ ꯅꯐꯝꯗꯒꯤ ꯗꯥꯟ ꯂꯧꯕ ꯂꯥꯛꯆꯔꯤꯕꯅꯤ꯫ ꯁꯅꯥ ꯂꯨꯄꯥ ꯗꯥꯟ ꯇꯧꯕꯤꯗꯨꯅ ꯑꯩꯒꯤ ꯂꯥꯏꯔꯕꯁꯤ ꯑꯃꯨꯛꯇꯪ ꯀꯣꯛꯍꯟꯕꯤꯌꯨ ꯍꯦ ꯔꯥꯝ꯫ ꯑꯣꯟꯊꯣꯛꯅ ꯑꯋꯥꯕꯒꯤ ꯃꯁꯛꯅꯤ꯫ ꯑꯩꯅ ꯄꯨꯛꯅꯤꯡ ꯁꯦꯡꯅ ꯍꯥꯏꯖꯔꯤ ꯕ꯭ꯔꯥꯍꯃꯟ, ꯑꯩꯒꯤ ꯑꯔꯩꯕ ꯁꯅꯥ ꯂꯨꯄꯥ ꯂꯟ ꯃꯌꯥꯝ ꯅꯨꯃꯤꯠ ꯀꯌꯥꯅꯤ ꯑꯔꯦꯞꯄ ꯂꯩꯇꯅ ꯗꯥꯟ ꯇꯧꯖꯔꯛꯄ ꯂꯣꯏꯔꯗꯨꯅ ꯕꯣꯟꯗ ꯆꯠꯂꯒꯦ ꯊꯧꯔꯥꯡꯖꯔꯤꯕ ꯑꯩꯍꯥꯛꯅꯤ꯫ ꯑꯩꯅ ꯀꯔꯤ ꯄꯤꯔꯒ ꯕ꯭ꯔꯥꯍꯃꯟ ꯅꯍꯥꯛꯅ ꯄꯦꯟꯕꯤꯒꯅꯤ? ꯄ꯭ꯔꯤꯊꯤꯕꯤ ꯑꯁꯤꯗ ꯑꯩꯒꯤ ꯑꯙꯤꯀꯥꯔ ꯂꯩꯇ꯭ꯔꯦ꯫ ꯑꯩꯒꯤ ꯂꯩꯖꯕ ꯄꯨꯝꯅꯃꯛ ꯀꯥꯁ꯭ꯌꯞꯇ ꯂꯣꯏꯅ ꯄꯤꯊꯣꯛꯈ꯭ꯔꯦ꯫ ꯍꯧꯖꯤꯛ ꯑꯩꯒꯤ ꯂꯩꯔꯤꯕ ꯍꯥꯏꯕꯕꯨ ꯑꯩꯒꯤ ꯊꯋꯥꯏꯗꯒꯤ ꯍꯦꯜꯂꯕ ꯑꯃꯥꯡ ꯑꯇꯥ ꯂꯩꯇ꯭ꯔꯕ ꯂꯤꯔꯨꯡ ꯑꯁꯤꯗ ꯃꯉꯥꯏꯔꯦ꯫ ꯍꯥꯏꯔꯣ, ꯅꯪꯒꯤ ꯑꯄꯥꯝꯕ ꯑꯩꯒꯤ ꯂꯩꯖꯕ ꯍꯥꯏꯔꯕꯅꯤ ꯕ꯭ꯔꯥꯍꯃꯟ꯫ ꯑꯁꯇ꯭ꯔ ꯒꯨꯔꯨ ꯍꯦ ꯔꯥꯝ, ꯅꯍꯥꯛꯀꯤ ꯑꯃꯥꯡ ꯑꯇꯥ ꯂꯩꯇ꯭ꯔꯕ ꯂꯤꯔꯨꯡ ꯇꯦꯟꯅꯣꯡꯒ ꯂꯣꯏꯅꯅ ꯑꯁꯇ꯭ꯔ ꯁꯥꯁꯇ꯭ꯔ ꯄꯨꯝꯅꯃꯛ ꯄꯤꯅꯕꯤꯌꯨ꯫ ꯇꯣꯜꯂꯕ ꯂꯥꯏꯔꯕ ꯕ꯭ꯔꯥꯍꯃꯟ ꯑꯩꯉꯣꯟꯗ ꯅꯪꯅ ꯄꯤꯅꯕꯤꯕ ꯑꯃꯥꯡ ꯑꯇꯥ ꯂꯩꯇ꯭ꯔꯕ ꯂꯤꯔꯨꯡ ꯇꯦꯟꯅꯣꯡꯒꯤ ꯃꯄꯥꯟꯅ ꯑꯩ ꯂꯥꯏꯔꯕ ꯀꯣꯛꯆꯔꯒꯦ ꯍꯦ ꯔꯥꯝ꯫ ꯃꯗꯨꯃꯛ ꯑꯣꯏꯔꯁꯅꯨ ꯚꯔꯗ꯭ꯋꯥꯖ ꯅꯟꯗꯣꯟ꯫ ꯃꯟꯇ꯭ꯔꯒ ꯂꯣꯏꯅꯅ ꯑꯩꯒꯤ ꯂꯩꯔꯤꯕ ꯑꯁꯇ꯭ꯔ ꯁꯥꯁꯇ꯭ꯔ, ꯙꯅꯨ ꯕꯤꯗ꯭ꯌꯥ ꯄꯨꯝꯅꯃꯛ ꯑꯈꯥꯛꯄ ꯂꯩꯇꯅ ꯅꯉꯣꯟꯗ ꯄꯤꯔꯕꯅꯤ꯫ ꯁꯦ, ꯂꯧꯔꯣ ꯂꯤꯔꯨꯡ ꯑꯁꯤ꯫ ꯍꯦ ꯔꯥꯝ꯫ ꯑꯩꯒꯤ ꯗꯥꯟ ꯇꯧꯅꯕ ꯊꯝꯕ ꯁꯅꯥ ꯂꯨꯄꯥ ꯄꯨꯝꯅꯃꯛ ꯂꯣꯏꯈ꯭ꯔꯕ ꯃꯇꯝꯗ ꯅꯍꯥꯛꯅ ꯂꯥꯛꯄꯅꯤꯅ, ꯑꯩꯍꯥꯛꯅ ꯁꯅꯥ ꯂꯨꯄꯥ ꯗꯥꯟ ꯇꯧꯕ ꯉꯝꯈꯤꯗ꯭ꯔꯕꯁꯨ, ꯑꯩꯅ ꯅꯉꯣꯟꯗ ꯄꯤꯔꯤꯕ ꯂꯤꯔꯨꯡ, ꯙꯅꯨ ꯕꯤꯗ꯭ꯌꯥ ꯄꯨꯝꯅꯃꯛ ꯑꯁꯤꯅ ꯅꯪꯒꯤ ꯂꯥꯏꯔꯕ ꯀꯣꯛꯄ ꯑꯣꯏꯔꯁꯅꯨ꯫ ꯍꯦ ꯔꯥꯝ꯫ ꯊꯃꯣꯏ ꯁꯦꯡꯅ ꯅꯉꯣꯟꯗ ꯕꯣꯔ ꯄꯤꯔꯕꯅꯤ ꯍꯦ ꯕ꯭ꯔꯥꯍꯃꯟ꯫ ꯈꯨꯔꯨꯝꯖꯔꯤ ꯍꯦ ꯔꯥꯝ꯫ ꯏꯆꯥꯅ ꯁꯪꯒꯣꯝ ꯊꯛꯀꯦ ꯍꯥꯏꯅ ꯅꯤꯡꯉꯥꯏ ꯇꯧꯕꯗ ꯆꯤꯅꯤ ꯄꯤꯊꯛꯇꯨꯅ ꯏꯆꯥꯕꯨ ꯊꯦꯝꯕ, ꯈꯪꯖꯗꯕ ꯏꯆꯥꯅ ꯍꯔꯥꯎꯅ ꯊꯛꯆꯕ꯫ ꯁꯪꯒꯣꯝꯒꯤ ꯃꯍꯥꯎꯗꯤ ꯂꯩꯇꯕꯅ ꯈꯔ ꯊꯛꯂꯒ ꯑꯣꯛꯂꯦ ꯍꯥꯏꯗꯨꯅ ꯊꯛꯎ ꯌꯥꯈꯤꯗ꯭ꯔꯦ꯫ ꯉꯁꯤꯁꯨ ꯎꯄꯥꯏ ꯂꯩꯇꯕꯅ ꯆꯤꯅꯤꯅ ꯁꯪꯒꯣꯝ ꯁꯥꯗꯨꯅ ꯄꯤꯊꯛꯀꯗꯧꯔꯦ꯫ ꯆꯤꯅꯤ ꯅꯠꯇ꯭ꯔꯒ ꯈꯣꯏꯍꯤ ꯈꯔꯗꯪ ꯂꯩꯔꯕꯁꯨ ꯁꯪꯒꯣꯝꯅꯤ ꯍꯥꯏꯗꯨꯅ ꯍꯔꯥꯎ ꯍꯔꯥꯎ ꯊꯛꯆꯒꯗꯕꯗꯣ ꯎꯄꯥꯏ ꯂꯩꯇ꯭ꯔꯦ꯫ ꯀꯅꯥꯗ ꯍꯪꯂꯨꯅꯤ? ꯍꯪꯂꯨꯕꯗ ꯍꯔꯥꯎ ꯍꯔꯥꯎ ꯄꯤꯔꯛꯂꯕꯗꯤ ꯐꯩ, ꯅꯠꯇ꯭ꯔꯕꯗꯤ ꯑꯔꯦꯝꯕꯗ ꯏꯀꯥꯏꯗꯨꯅ ꯇꯣꯛꯀꯅꯤ꯫ ꯍꯁꯇꯤꯅꯥꯗ ꯏꯕꯨꯡꯒꯤ ꯃꯅꯥꯛꯇ ꯆꯠꯀꯦ ꯈꯜꯂꯛꯄ ꯀꯨꯏꯔꯕꯅꯤ, ꯑꯗꯨꯕꯨ ꯃꯉꯣꯟꯗ ꯍꯧꯗꯣꯛꯄ ꯉꯝꯗꯦ꯫ ꯄꯔꯁꯨꯔꯥꯝꯒꯤ ꯃꯐꯝꯗꯒꯤ ꯀꯔꯤ ꯗꯥꯟ ꯐꯪꯂꯛꯄ ꯍꯥꯏꯕꯗꯨ ꯈꯪꯂꯒ ꯃꯉꯣꯟꯗ ꯍꯣꯁꯇꯤꯅꯥ ꯆꯠꯅꯕ ꯍꯧꯗꯣꯛꯂꯒꯦ꯫ ꯀꯔꯤ ꯅꯨꯃꯤꯠꯇ ꯍꯜꯂꯛꯀꯗꯕ ꯈꯪꯗ꯭ꯔꯦ꯫ ꯍꯥꯏꯅ ꯍꯥꯏꯅ ꯃꯔꯤꯅꯤ ꯃꯉꯥꯅꯤ ꯁꯨꯔꯛꯂꯦ꯫ ꯏꯃꯥ, ꯁꯪꯒꯣꯝ ꯊꯛꯀꯦ! ꯏꯃꯥ, ꯁꯪꯒꯣꯝ ꯊꯛꯀꯦ! ꯅꯪꯅ ꯉꯔꯥꯡ ꯅꯍꯥꯟꯗꯒꯤ ꯑꯩꯉꯣꯟꯗ ꯄꯤꯊꯛꯂꯤꯕꯁꯤꯗꯤ ꯁꯪꯒꯣꯝ ꯅꯠꯇꯦ, ꯆꯦꯡꯍꯤꯅꯤ꯫ ꯑꯁꯦꯡꯕ ꯁꯪꯒꯣꯝ ꯊꯛꯀꯦ! ꯑꯁꯦꯡꯕ ꯁꯪꯒꯣꯝ ꯊꯛꯀꯦ! ꯔꯈꯥꯒꯤ ꯃꯃꯥ ꯂꯩꯇꯕ ꯃꯇꯝꯗ ꯃꯄꯥꯅ ꯑꯩꯉꯣꯟꯗꯁꯨ ꯁꯪꯒꯣꯝ ꯄꯤꯊꯛꯏ꯫ ꯌꯥꯝꯅ ꯍꯥꯎꯏ꯫ ꯃꯈꯣꯏ ꯂꯣꯏꯅꯃꯛ ꯁꯪꯒꯣꯝ ꯊꯛꯏ꯫ ꯑꯩꯅ ꯊꯛꯂꯤꯕ ꯁꯪꯒꯣꯝꯗꯣ ꯁꯪꯒꯣꯝ ꯅꯠꯇꯦ, ꯆꯦꯡꯍꯤꯅꯤ ꯍꯥꯏꯔꯛꯏ꯫ ꯑꯁꯦꯡꯕ ꯁꯪꯒꯣꯝ ꯊꯛꯀꯦ, ꯏꯃꯥ꯫ ꯑꯁꯦꯡꯕ ꯁꯪꯒꯣꯝ ꯊꯛꯀꯦ꯫ ꯀꯔꯝ ꯇꯧꯅꯤ ꯁꯤꯗꯤ? ꯁꯦ, ꯁꯦ, ꯉꯁꯤꯗꯤꯅꯦ, ꯏꯃꯥꯅ ꯑꯁꯦꯡꯕ ꯁꯪꯒꯣꯝ ꯊꯝꯂꯕꯅꯦ ꯏꯆꯥꯒꯤ꯫ ꯁꯦ, ꯁꯦ, ꯊꯛꯂꯣꯁꯦ꯫ ꯁꯪꯒꯣꯝ ꯅꯠꯇꯦ, ꯁꯪꯒꯣꯝ ꯅꯠꯇꯦ꯫ ꯁꯪꯒꯣꯝ ꯃꯅꯝ ꯅꯝꯗꯦ, ꯆꯦꯡꯍꯤ ꯃꯅꯝ ꯅꯝꯃꯤ꯫ ꯀꯔꯤꯒꯤꯅꯣ ꯏꯃꯥ ꯅꯪꯅ ꯑꯩꯉꯣꯟꯗ ꯑꯁꯦꯡꯕ ꯁꯪꯒꯣꯝ ꯄꯤꯊꯛꯅꯤꯡꯗ꯭ꯔꯤꯕ? ꯑꯩꯕꯨ ꯏꯃꯥꯟꯅꯕꯒꯨꯝ ꯀꯜꯍꯟꯅꯤꯡꯗ꯭ꯔꯣ? ꯆꯦꯡꯍꯤ ꯊꯛꯅꯤꯡꯗꯦ, ꯁꯪꯒꯣꯝ ꯊꯛꯀꯦ꯫ ꯑꯁꯦꯡꯕ ꯁꯪꯒꯣꯝ ꯄꯤꯊꯛꯅꯤꯡꯗ꯭ꯔꯤꯕ ꯀꯔꯤꯒꯤꯅꯣ ꯏꯃꯥ? ꯏꯃꯥꯒꯤ ꯏꯕꯨꯡꯉꯣ, ꯁꯥꯎꯔꯅꯨ꯫ ꯍꯌꯦꯡꯗꯤ ꯅꯄꯥꯕꯨꯡ ꯂꯥꯛꯂꯒꯅꯤ꯫ ꯄꯔꯁꯨꯔꯥꯝꯒꯤ ꯑꯥꯁ꯭ꯔꯝꯗꯒꯤ ꯁꯅꯥ ꯂꯨꯄꯥ ꯁꯟꯕꯤ ꯁꯣꯏꯗꯅ ꯄꯨꯔꯛꯂꯒꯅꯤ꯫ ꯑꯁꯦꯡꯕ ꯁꯪꯒꯣꯝ ꯁꯣꯏꯗꯅ ꯄꯤꯊꯛꯂꯒꯅꯤ ꯏꯃꯥꯅ꯫ ꯉꯁꯤꯗꯤ ꯏꯃꯥꯒ ꯆꯥꯛ ꯆꯥꯔꯒ ꯂꯥꯏꯔꯤꯛ ꯑꯧꯔꯥꯏꯔꯣ꯫ ꯄꯔꯥ ꯐꯥꯔꯕꯗꯤ ꯅꯄꯥꯕꯨꯡꯅ ꯍꯔꯥꯎꯒꯅꯤ꯫ ꯑꯗꯨ ꯏꯃꯥ, ꯁꯣꯏꯗꯅ ꯄꯨꯔꯛꯀꯅꯤꯀꯣ? ꯁꯣꯏꯗꯅ ꯄꯨꯔꯛꯀꯅꯤ꯫ ꯏꯃꯥ, ꯀꯔꯤꯒꯤꯅꯣ ꯅꯪꯅ ꯅꯌꯥꯡ ꯑꯁꯨꯛ ꯌꯥꯝꯅ ꯀꯪꯂꯤꯕ? ꯃꯤꯒꯤ ꯃꯃꯥ ꯄꯨꯝꯅꯃꯛ ꯅꯣꯏ꯫ ꯅꯪꯗꯤ ꯁꯔꯨ ꯉꯥꯛꯇ ꯉꯥꯏꯔꯦ꯫ ꯑꯩꯉꯣꯟꯗꯒꯤ ꯌꯥꯝꯅ ꯍꯦꯟꯅ ꯀꯪꯂꯦ꯫ ꯀꯔꯤꯒꯤꯅꯣ ꯏꯃꯥ? ꯕꯕꯥꯅ ꯁꯟꯕꯤ ꯄꯨꯔꯛꯂꯒ ꯁꯪꯒꯣꯝ ꯊꯛꯂꯒ ꯏꯃꯥꯁꯨ ꯅꯣꯏꯔꯅꯤ꯫ ꯁꯪꯒꯣꯝ ꯊꯛꯂꯒ ꯏꯃꯥꯁꯨ ꯅꯣꯏꯔꯅꯤ, ꯅꯁꯥ ꯀꯜꯂꯅꯤ꯫ ꯏꯃꯥ, ꯑꯩꯁꯨ ꯌꯥꯝꯅ ꯀꯜꯂꯅꯤꯀꯣ? ꯁꯣꯏꯗꯅ ꯀꯜꯂꯅꯤ꯫ ꯅꯃꯥꯟꯅꯕ ꯄꯨꯝꯅꯃꯛꯇꯒꯤ ꯅꯪꯅ ꯍꯦꯟꯅ ꯀꯟꯒꯅꯤ꯫ ꯂꯥꯏꯔꯤꯛꯁꯨ ꯏꯆꯥꯅ ꯍꯦꯟꯅ ꯍꯩꯒꯅꯤ꯫ ꯆꯦꯟꯕꯁꯨ ꯅꯪꯅ ꯍꯦꯟꯒꯅꯤ꯫ ꯆꯣꯡꯕꯁꯨ ꯅꯪꯅ ꯍꯦꯟꯅ ꯆꯣꯡꯒꯅꯤ꯫ ꯏꯃꯥ, ꯑꯩꯗꯤ ꯔꯈꯥꯗꯁꯨ, ꯄꯥꯔꯊꯤꯗꯁꯨ ꯂꯝꯖꯦꯟ ꯇꯥꯟꯅꯁꯤ꯫ ꯑꯩꯁꯨ ꯍꯌꯦꯡꯗꯒꯤ ꯁꯪꯒꯣꯝ ꯆꯥꯔꯅꯤ, ꯅꯈꯣꯏꯗꯒꯤ ꯍꯦꯟꯅ ꯀꯜꯂꯅꯤ꯫ ꯂꯝꯖꯦꯟ ꯑꯩꯅ ꯍꯦꯟꯅꯤ ꯍꯥꯏꯅ ꯂꯝꯖꯦꯟ ꯁꯤꯟꯅꯔꯝꯂꯦ꯫ ꯑꯩꯅ ꯍꯦꯟꯕ ꯉꯝꯗ꯭ꯔꯕ ꯑꯩꯍꯥꯛ ꯑꯥꯁ꯭ꯔꯝ ꯑꯁꯤ ꯊꯥꯗꯣꯛꯇꯨꯅ ꯆꯠꯂꯅꯤ ꯍꯥꯏꯔꯝꯂꯦ, ꯏꯃꯥ꯫ ꯀꯔꯤꯒꯤ? ꯑꯥꯁ꯭ꯔꯝ ꯑꯁꯤꯗꯤ ꯅꯕꯨꯙꯧ ꯏꯕꯨꯡꯉꯣ ꯚꯔꯗ꯭ꯋꯥꯖ ꯃꯨꯅꯤꯒꯤ ꯑꯥꯁ꯭ꯔꯝꯅꯤ꯫ ꯅꯄꯥ ꯏꯕꯨꯡꯉꯣ ꯑꯁꯇꯒꯨꯔꯨ ꯗ꯭ꯔꯣꯟꯒꯤꯅꯤ꯫ ꯅꯪꯒꯤ ꯃꯔꯨꯞ ꯄꯨꯝꯅꯃꯛ ꯅꯪꯒꯤ ꯅꯄꯥꯕꯨꯡꯒꯤ ꯑꯥꯁ꯭ꯔꯝꯗ ꯂꯩꯔꯤꯕꯅꯤ꯫ ꯑꯥꯁ꯭ꯔꯝ ꯊꯥꯗꯣꯛꯇꯨꯅ ꯀꯔꯤꯒꯤ ꯆꯠꯀꯅꯤ, ꯏꯃꯥꯒꯤ ꯏꯕꯨꯡꯉꯣ? ꯑꯗꯨꯗꯤ ꯏꯃꯥ, ꯆꯥꯛ ꯂꯣꯏꯔꯕ꯭ꯔꯣ? ꯑꯩ ꯉꯥꯏꯍꯥꯛꯇꯪ ꯁꯥꯟꯅꯔꯨꯈꯤꯒꯦ꯫ ꯍꯣꯏ, ꯍꯣꯏ, ꯆꯠꯂꯣ, ꯆꯠꯂꯣ, ꯁꯥꯟꯅꯔꯨꯔꯣ꯫ ꯏꯃꯥꯅꯅꯦ, ꯆꯥꯛ ꯍꯦꯛ ꯂꯣꯏꯕꯒ ꯀꯧꯔꯛꯀꯦꯀꯣ꯫ ꯑꯩꯍꯥꯛ ꯁꯥꯟꯅꯕ ꯆꯠꯂꯦ꯫ ꯍꯧꯖꯤꯛꯀꯤꯗꯤ ꯏꯃꯥ ꯏꯆꯥꯒꯤ ꯀꯣꯟꯅꯈꯤꯅꯤ꯫ ꯂꯨꯈ꯭ꯔꯦꯗ ꯑꯩꯅ ꯇꯧꯒꯗꯕ꯫ ꯅꯤꯕ ꯆꯠꯂꯦ, ꯃꯍꯥꯛꯀꯤ ꯁꯟꯃꯥꯟ ꯃꯥꯡꯒꯅꯤ꯫ ꯃꯤꯒꯤ ꯊꯕꯛ ꯏꯪꯈꯥꯡ ꯅꯣꯝꯕ ꯆꯠꯀꯗꯕꯁꯨ ꯕ꯭ꯔꯥꯍꯃꯟ ꯑꯣꯏꯅ ꯄꯣꯛꯂꯨꯕꯅ ꯏꯁꯣꯔꯒꯤ ꯁꯦꯕꯥ ꯅꯠꯇꯅ ꯌꯥꯗ꯭ꯔꯦ꯫ ꯕꯩꯁ ꯁꯨꯗ꯭ꯔ ꯑꯣꯏꯅ ꯄꯣꯛꯂꯕꯗꯤ ꯌꯨꯝꯊꯣꯡ ꯈꯨꯗꯤꯡꯗ ꯊꯕꯛ ꯁꯨꯔꯨꯔꯒ ꯏꯆꯥꯕꯨ ꯂꯥꯏꯅ ꯁꯪꯒꯣꯝ, ꯗꯍꯤ, ꯃꯥꯈꯣꯟ ꯄꯤꯖꯕ ꯉꯝꯒꯅꯤ꯫ ꯕ꯭ꯔꯥꯍꯃꯟ ꯑꯣꯏꯅ ꯄꯣꯛꯂꯨꯗꯨꯅ ꯏꯆꯥꯕꯨ ꯅꯣꯡꯃꯇ ꯁꯪꯒꯣꯝ ꯄꯤꯊꯛꯄꯗꯤ ꯂꯥꯏꯔꯗꯅ ꯆꯥꯛ ꯐꯥꯎꯕ ꯃꯕꯨꯛ ꯊꯟꯅ ꯄꯤꯖꯕ ꯉꯝꯗ꯭ꯔꯦ꯫ ꯐꯔꯦ, ꯐꯔꯦ꯫ ꯉꯁꯤ ꯐꯥꯎꯕꯗ ꯃꯍꯥꯛꯅ ꯂꯥꯛꯇ꯭ꯔꯕꯗꯤ ꯍꯌꯦꯡꯗꯤ ꯑꯉꯟꯕ ꯑꯌꯨꯛꯇ ꯍꯧꯒꯠꯂꯒ ꯀꯅꯥ ꯎꯗꯅꯕ ꯑꯊꯥꯞꯄ ꯈꯨꯡꯒꯪꯗ ꯆꯠꯂꯒ ꯌꯨꯝꯊꯣꯡ ꯈꯨꯗꯤꯡ ꯚꯤꯈ꯭ꯌꯥ ꯆꯠꯂꯒꯦ꯫ ꯑꯐꯪꯕꯗꯨꯅ ꯇꯪꯈꯥꯏ ꯑꯃ ꯀꯩꯊꯦꯜꯗ ꯌꯣꯟꯊꯣꯛꯂꯒ ꯏꯆꯥꯒꯤ ꯁꯪꯒꯣꯝ ꯂꯩꯔꯒꯦ꯫ ꯑꯁꯤ ꯅꯠꯇꯕ ꯑꯩꯒꯤ ꯎꯄꯥꯏ ꯂꯩꯇ꯭ꯔꯦ꯫ ꯐꯔꯦ, ꯂꯥꯏꯅ ꯇꯝꯕ ꯑꯃ ꯂꯥꯛꯂꯅꯤ꯫ ꯉꯁꯤꯒꯤꯗꯤ ꯑꯔꯩꯕ ꯈꯔ ꯑꯁꯤ ꯊꯣꯡꯂꯒ ꯏꯁꯣꯔꯗ ꯀꯠꯂꯒ ꯏꯆꯥ ꯄꯤꯖꯔꯒꯦ꯫ ꯍꯤꯡꯕꯒꯤ ꯀꯔꯤ ꯀꯥꯟꯅꯔꯤ? ꯑꯁꯨꯛ ꯋꯥꯅ ꯍꯤꯡꯒꯗꯕꯒꯤ ꯃꯍꯨꯠꯇ ꯏꯆꯥꯕꯨ ꯆꯦꯠꯅ ꯏꯊꯥꯗ ꯀꯣꯜꯂꯒ ꯒꯪꯒꯥꯒꯤ ꯒꯔꯚꯗ ꯆꯣꯡꯊꯗꯨꯅ ꯊꯋꯥꯏ ꯑꯁꯦ ꯊꯥꯔꯒꯦ꯫ ꯂꯥꯏꯔꯕꯒꯤ ꯑꯋꯥꯕ ꯈꯥꯡꯕꯒꯤ ꯃꯍꯨꯠꯇ ꯊꯋꯥꯏ ꯊꯥꯈꯤꯕꯅ ꯁꯔꯨꯛ 100 ꯍꯦꯟꯅ ꯐꯩ꯫ ꯅꯠꯇꯦ, ꯅꯠꯇꯦ, ꯅꯠꯇꯦ꯫ ꯑꯩꯒꯤ ꯋꯥꯈꯜ ꯂꯥꯜꯂꯦ꯫ ꯅꯤꯡꯊꯧꯔꯦꯜꯒꯤ ꯃꯊꯛꯇ ꯂꯩꯒꯗꯕ ꯏꯆꯥꯕꯨ ꯃꯃꯥ ꯑꯩꯅ ꯄꯥꯡꯗ꯭ꯔꯒ ꯀꯔꯤꯒꯤ ꯑꯔꯦꯝꯕꯗ ꯏꯁꯤꯡꯗ ꯂꯥꯛꯁꯤꯜꯂꯒ ꯍꯥꯠꯀꯅꯤ? ꯅꯍꯥꯛꯅ ꯅꯄꯥꯡ ꯄꯥꯡꯖꯗ꯭ꯔꯒ꯫ ꯅꯍꯥꯛ ꯅꯣꯝꯃꯨ꯫ ꯅꯄꯨꯔꯣꯏꯕ ꯂꯩꯇ꯭ꯔꯕꯗꯤ ꯃꯃꯥꯁꯤꯡꯅ ꯃꯆꯥꯕꯨ ꯍꯥꯠꯀꯗ꯭ꯔꯥ? ꯑꯩꯍꯥꯛ ꯍꯌꯦꯡꯗꯒꯤ ꯌꯨꯝꯊꯣꯡ ꯈꯨꯗꯤꯡ ꯆꯪꯗꯨꯅ ꯑꯩꯅ ꯅꯣꯝꯕ ꯉꯝꯕ ꯅꯣꯝꯗꯨꯅ ꯑꯩꯒꯤ ꯑꯅꯣꯝꯕꯅ ꯏꯆꯥꯕꯨ ꯃꯕꯨꯛ ꯊꯟꯅ ꯄꯤꯖꯒꯅꯤ, ꯁꯪꯒꯣꯝ ꯄꯤꯊꯛꯀꯅꯤ, ꯏꯆꯥꯕꯨ ꯁꯪꯒꯣꯝ ꯄꯤꯊꯛꯀꯅꯤ꯫ ꯖꯥꯝꯗꯒꯅꯤꯒꯤ ꯃꯆꯥ ꯔꯥꯝ, ꯈꯦꯇ꯭ꯔꯤꯕꯨ ꯇꯔꯦꯠ ꯑꯍꯨꯝ 21ꯔꯛ ꯁꯣꯏꯗꯅ ꯍꯤꯒꯤ ꯇꯨꯔꯦꯟ ꯁꯦꯝꯕꯤꯗꯨꯅ ꯖꯒꯠ ꯖꯤꯕ ꯄꯨꯝꯅꯃꯛ ꯁ꯭ꯅꯥꯟ ꯇꯧꯍꯟꯕꯤꯗꯨꯅ ꯄꯥꯞ ꯄꯨꯝꯅꯃꯛ ꯀꯣꯛꯄꯤꯈ꯭ꯔꯕ ꯈꯦꯇ꯭ꯔꯤꯒꯤ ꯅꯥꯄꯟ ꯌꯩꯊꯦꯛ ꯄꯤꯕ ꯔꯥꯝꯒꯤ ꯃꯥꯡ ꯐꯗꯕ ꯂꯤꯔꯨꯡ ꯏꯈꯨꯠꯇ ꯂꯩꯔꯦ꯫ ꯑꯁꯇ꯭ꯔ ꯁꯥꯁꯇ꯭ꯔ ꯙꯅꯨ ꯕꯤꯗ꯭ꯌꯥ ꯄꯨꯝꯅꯃꯛ ꯏꯈꯨꯠꯇ ꯁꯤꯟꯅꯕꯤꯔꯦ ꯂꯥꯏꯕꯛ ꯐꯕꯅ꯫ ꯃꯤꯑꯣꯏꯕꯗꯤ ꯂꯥꯏꯔꯗꯅ ꯂꯌꯥꯝ ꯐꯥꯎꯕꯒ ꯂꯣꯏꯅꯅ ꯏꯟꯗ꯭ꯔ ꯐꯥꯎꯕ ꯖꯣꯏ ꯇꯧꯕ ꯉꯝꯂꯒꯅꯤ꯫ ꯏꯊꯟꯗꯅ ꯄ꯭ꯔꯤꯊꯤ ꯖꯣꯏ ꯇꯧꯗꯨꯅ ꯄ꯭ꯔꯤꯊꯤꯕꯤ ꯃꯄꯨ ꯑꯣꯏꯕ ꯉꯝꯂꯒꯅꯤ꯫ ꯑꯗꯨꯕꯨ ꯕ꯭ꯔꯥꯍꯃꯟ ꯑꯣꯏꯅ ꯄꯣꯛꯂꯨꯕꯅ ꯑꯩꯉꯣꯟꯗꯗꯤ ꯃꯗꯨ ꯊꯣꯛꯇ꯭ꯔꯦ꯫ ꯀꯅꯥꯒꯨꯝꯕ ꯈꯦꯇ꯭ꯔꯤ ꯃꯆꯥ ꯑꯣꯏꯖꯔꯕꯗꯤ ꯀꯌꯥꯗ ꯍꯔꯥꯎ ꯅꯨꯡꯉꯥꯏꯖꯒꯗꯕ, ꯄ꯭ꯔꯤꯊꯤꯕꯤꯒꯤ ꯃꯄꯨ ꯑꯣꯏꯕ ꯉꯝꯂꯒꯅꯤ ꯈꯟꯖꯗ꯫ ꯃꯗꯨ ꯑꯩꯅ ꯕ꯭ꯔꯥꯍꯃꯟ ꯑꯣꯏꯅ ꯄꯣꯛꯂꯨꯕꯅ ꯏꯔꯥꯏꯕꯛ ꯊꯤꯔꯦ꯫ ꯑꯩꯒꯤ ꯂꯣꯏꯅꯕꯤ ꯒꯧꯇꯃꯤ, ꯑꯩꯒꯤ ꯑꯃꯠꯇ ꯉꯥꯏꯔꯕ ꯏꯆꯥ ꯑꯁꯣꯛ ꯀꯔꯤ ꯆꯥꯗꯨꯅ ꯍꯤꯡꯂꯝꯒꯅꯤ? ꯎꯍꯩ ꯆꯥꯗꯨꯅ ꯍꯤꯡꯂꯝꯒꯗ꯭ꯔꯥ? ꯅꯠꯇ꯭ꯔꯒ ꯑꯁꯣꯝꯗ ꯗꯥꯟ ꯇꯧꯕ ꯂꯥꯛꯄ ꯗꯥꯗꯥ ꯀꯌꯥꯅ ꯗꯥꯟꯗꯒꯤ ꯐꯪꯕ ꯆꯦꯡ ꯍꯋꯥꯏ ꯆꯥꯗꯨꯅ ꯍꯤꯡꯂꯝꯒꯗ꯭ꯔꯥ? ꯑꯣ, ꯑꯩꯒꯤ ꯆꯥꯟꯅꯔꯕ ꯃꯔꯨꯞ ꯄꯟꯆꯥꯜ ꯅꯤꯡꯊꯧ ꯗ꯭ꯔꯨꯄꯗꯗꯒꯤ ꯁꯅꯥ ꯂꯨꯄꯥ ꯁꯟꯕꯤ ꯂꯧꯔꯒ ꯑꯩ ꯌꯨꯝꯗ ꯍꯜꯂꯒꯦ꯫ ꯑꯩ ꯄꯟꯖꯥꯜ ꯌꯧꯔꯒꯦ꯫ ꯍꯥꯏ, ꯍꯥꯏ! ꯀꯗꯥꯏꯗꯒꯤ ꯂꯥꯛꯄ ꯃꯤꯅꯣ? ꯑꯩꯈꯣꯏꯒꯤ ꯂꯩꯕꯥꯛꯀꯤ ꯃꯤ ꯃꯥꯟꯗꯦ꯫ ꯄꯥꯏꯔꯤꯕ ꯂꯤꯔꯨꯡꯅ ꯆꯥꯎꯔꯤꯕ, ꯃꯌꯥꯡꯅ ꯀꯪꯂꯤꯕ ꯕ꯭ꯔꯥꯍꯃꯣꯟꯅꯤ ꯎꯇꯔꯤ ꯌꯥꯎꯔꯤ꯫ ꯑꯣ, ꯁꯣꯝꯗ ꯑꯝꯇ ꯂꯥꯛꯈꯣ, ꯋꯥ ꯍꯪꯈꯤꯒꯦ꯫ ꯑꯩꯍꯥꯛ ꯋꯥꯈꯜ ꯑꯃꯗ ꯇꯥꯎꯗꯨꯅ ꯗ꯭ꯋꯥꯔꯤ ꯑꯁꯤꯕꯨ ꯎꯔꯨꯗ꯭ꯔꯦ꯫ ꯆꯥꯗ ꯊꯛꯇꯅ ꯑꯔꯥꯞꯄꯗꯒꯤ ꯂꯥꯛꯄꯅ ꯈꯣꯡ ꯊꯥꯡꯕꯁꯨ ꯊꯣꯛꯇꯔꯦ꯫ ꯀꯔꯤ ꯂꯩꯕꯥꯛꯇꯒꯤ ꯂꯥꯛꯄꯅꯣ? ꯂꯦꯡꯕꯥꯟꯗ ꯎꯇꯔꯤ꯫ ꯕ꯭ꯔꯥꯍꯃꯣꯟꯂꯥ? ꯀꯔꯤ ꯖꯥꯇꯤ ꯑꯣꯏꯕꯅꯣ? ꯆꯨꯝꯃꯤ, ꯑꯩ ꯕ꯭ꯔꯥꯍꯃꯟꯅꯤ꯫ ꯂꯩꯕꯥꯛ ꯑꯁꯤꯒꯤ ꯃꯇꯥꯏꯗꯒꯤ ꯂꯥꯛꯄꯅꯤ꯫ ꯑꯩꯒꯤ ꯂꯥꯏꯔꯕ ꯀꯣꯛꯅꯕ ꯃꯐꯝ ꯀꯌꯥꯗꯁꯨ ꯆꯠꯂꯨꯔꯦ꯫ ꯑꯔꯣꯏꯕ ꯑꯣꯏꯅ ꯑꯩꯒꯤ ꯃꯔꯨꯞ ꯄꯥꯟꯆꯥꯜꯒꯤ ꯅꯤꯡꯊꯧ ꯗ꯭ꯔꯨꯄꯗꯒ ꯑꯃꯨꯛꯇꯪ ꯎꯅꯔꯝꯒꯦ ꯍꯥꯏꯗꯅ ꯃꯐꯝ ꯑꯁꯤꯗ ꯂꯥꯛꯄꯅꯤ꯫ ꯑꯩꯈꯣꯏꯒꯤ ꯃꯍꯥꯔꯥꯖꯒ ꯃꯔꯨꯞ ꯁꯥꯟꯅꯕ? ꯅꯈꯣꯏꯒꯤ ꯅꯤꯡꯊꯧ ꯗ꯭ꯔꯨꯄꯗ ꯑꯩ ꯑꯉꯥꯡ ꯑꯣꯏꯔꯤꯉꯩꯒꯤ ꯃꯔꯨꯞꯅꯤ꯫ ꯆꯥꯃꯤꯟꯅꯕꯅꯤ, ꯇꯨꯃꯤꯟꯅꯔꯛꯄꯅꯤ, ꯉꯥꯏꯍꯥꯛꯇ ꯊꯥꯅꯗꯕꯅꯤ꯫ ꯚꯔꯗ꯭ꯋꯥꯖ ꯃꯨꯅꯤꯗ ꯂꯥꯏꯔꯤꯛ ꯇꯝꯃꯤꯟꯅꯔꯛꯄꯅꯤ꯫ ꯑꯩꯒꯤ ꯃꯤꯡ ꯗ꯭ꯔꯣꯟ ꯀꯧꯏ꯫ ꯚꯔꯗ꯭ꯋꯥꯖ ꯃꯨꯅꯤꯒꯤ ꯃꯆꯥꯅꯤ꯫ ꯑꯩꯍꯥꯛ ꯂꯥꯛꯏ ꯍꯥꯏꯅ ꯃꯉꯣꯟꯗ ꯈꯪꯍꯜꯂꯨ꯫ ꯑꯩꯍꯥꯛ ꯋꯥꯕꯅ ꯈꯣꯡ ꯊꯥꯡꯕ ꯊꯣꯛꯇ꯭ꯔꯦ꯫ ꯎꯔꯨꯝ ꯑꯁꯤꯗ ꯉꯥꯏꯍꯥꯛꯇꯪ ꯄꯣꯊꯥꯔꯝꯒꯦ꯫ ꯑꯥꯏ, ꯅꯈꯣꯏ ꯀꯅꯥ ꯀꯅꯥꯅꯣ? ꯕ꯭ꯔꯥꯍꯃꯣꯟꯕꯨ ꯉꯥꯏꯍꯥꯛ ꯄꯣꯊꯥꯅꯕ ꯊꯧꯔꯥꯡ ꯇꯧꯔꯝꯃꯨ꯫ ꯑꯩꯍꯥꯛ ꯃꯍꯥꯔꯥꯖ ꯁꯅꯥꯁꯨꯔꯣꯟꯗ ꯑꯃꯨꯛꯇꯪ ꯍꯪꯒꯠꯂꯨꯈꯤꯒꯦ꯫ ꯀꯔꯤ ꯍꯥꯏꯕ ꯗ꯭ꯋꯥꯔꯤ? ꯃꯈꯨꯠꯇ ꯑꯆꯧꯕ ꯂꯤꯔꯨꯡ ꯇꯦꯟꯗꯣꯡ, ꯌꯦꯡꯕꯗ ꯌꯥꯝꯅ ꯃꯒꯨꯟ ꯂꯩꯕ ꯚꯔꯗ꯭ꯋꯥꯖ ꯃꯨꯅꯤꯒꯤ ꯃꯆꯥ, ꯃꯃꯤꯡꯅ ꯗ꯭ꯔꯣꯟ꯫ ꯆꯨꯝꯃꯤ ꯃꯍꯥꯛꯅ ꯍꯥꯏꯕ꯫ ꯑꯩꯅ ꯑꯉꯥꯡ ꯑꯣꯏꯔꯤꯉꯩꯗ ꯄꯥꯕꯨꯡ ꯃꯍꯥꯔꯥꯖꯅ ꯚꯔꯗ꯭ꯋꯥꯖ ꯃꯨꯅꯤꯒ ꯑꯥꯁ꯭ꯔꯝꯗ ꯂꯥꯏꯔꯤꯛ ꯇꯝꯍꯜꯂꯛꯏ꯫ ꯑꯩ ꯄꯥꯕꯨꯡꯅ ꯑꯥꯁ꯭ꯔꯝꯒꯤ ꯆꯠꯅꯕꯤ ꯒꯨꯔꯨ ꯁꯤꯁ꯭ꯌꯒꯤ ꯕꯦꯕꯍꯥꯔ ꯌꯥꯝꯅ ꯄꯥꯝꯖꯩ꯫ ꯑꯩꯈꯣꯏ ꯃꯌꯥꯝ ꯆꯥꯃꯤꯟꯅꯩ, ꯁꯥꯟꯅꯃꯤꯟꯅꯩ, ꯇꯨꯃꯤꯟꯅꯩ꯫ ꯗ꯭ꯔꯣꯟ ꯀꯧꯕ ꯃꯨꯅꯤꯒꯤ ꯃꯆꯥ ꯑꯣꯏꯔꯝꯒꯅꯤ꯫ ꯑꯩꯍꯥꯛ ꯅꯤꯡꯁꯤꯡꯕ ꯊꯣꯛꯇ꯭ꯔꯦ꯫ ꯃꯍꯥꯛꯄꯨ ꯆꯪꯍꯜꯂꯛꯎ꯫ ꯃꯍꯥꯔꯥꯖ꯫ ꯑꯩꯍꯥꯛꯀ ꯉꯥꯏꯍꯥꯛꯇ ꯊꯥꯅꯗꯅ ꯁꯥꯟꯅꯃꯤꯟꯅꯕ꯫ ꯑꯩꯍꯥꯛꯇꯤ ꯇꯝꯂꯤꯕ ꯄꯔꯋꯥ ꯄꯨꯝꯅꯃꯛꯀ ꯆꯥꯃꯤꯟꯅꯩ, ꯁꯥꯟꯅꯃꯤꯟꯅꯩ꯫ ꯈꯦꯇ꯭ꯔꯤ ꯃꯆꯥ ꯑꯣꯏꯕꯒꯤ ꯍꯧꯅꯕ ꯂꯩꯕꯥꯛ ꯉꯥꯛꯄ ꯉꯝꯅꯕ ꯑꯁꯇ꯭ꯔ ꯕꯤꯗ꯭ꯌꯥ ꯄꯨꯝꯕ ꯍꯩꯅꯕ ꯇꯝꯂꯛꯏ ꯒꯨꯔꯨꯗꯦꯕ ꯚꯔꯗ꯭ꯋꯥꯖꯗ꯫ ꯏꯁ, ꯀꯔꯤ ꯁꯛꯇꯝꯅꯣ? ꯃꯀꯣꯏ ꯃꯔꯥꯡ ꯏꯐꯥ ꯐꯥꯅ ꯆꯥꯎꯔꯕ ꯂꯤꯔꯨꯡ ꯇꯦꯟꯗꯣꯡ ꯄꯥꯏꯗꯨꯅ ꯆꯪꯂꯛꯂꯤꯕ ꯅꯤꯄꯥꯁꯤ ꯀꯅꯥ? ꯑꯉꯥꯎꯕ ꯑꯣꯏꯔꯤꯒꯗ꯭ꯔꯥ? ꯑꯉꯥꯎꯕ ꯑꯣꯏꯔꯕꯁꯨ ꯃꯇꯤꯛ ꯃꯒꯨꯟꯗꯤ ꯑꯉꯛꯄꯅꯤ꯫ ꯑꯣ, ꯀꯔꯤꯅꯣ ꯃꯔꯨꯞ? ꯅꯌꯨꯝꯗ ꯅꯪꯒꯤ ꯀꯣꯅꯨꯡꯗ ꯂꯥꯛꯂꯒ ꯀꯔꯤꯒꯤꯅꯣ ꯑꯩꯕꯨ ꯎꯔꯒ ꯍꯔꯥꯎꯅ ꯀꯧꯗ꯭ꯔꯤꯕ? ꯅꯍꯥꯛ ꯑꯩꯍꯥꯛꯄꯨ ꯀꯥꯎꯔꯕ꯭ꯔꯥ? ꯑꯩꯍꯥꯛꯇꯤ ꯅꯍꯥꯛꯅ ꯍꯥꯏꯕ ꯋꯥ ꯄꯨꯝꯅꯃꯛ ꯑꯃꯠꯇ ꯀꯥꯎꯕ ꯉꯝꯗ꯭ꯔꯦ꯫ ꯑꯩꯗꯤ ꯃꯔꯨꯞ, ꯅꯍꯥꯛ ꯎꯔꯒ ꯑꯩꯒꯤ ꯑꯋꯥꯕ ꯄꯨꯝꯅꯃꯛ ꯀꯣꯛꯂꯒꯅꯤ ꯍꯥꯏꯅ ꯂꯥꯛꯂꯒ, ꯀꯔꯤꯒꯤꯅꯣ ꯅꯍꯥꯛꯅ ꯑꯩꯕꯨ ꯎꯔꯒ ꯍꯔꯥꯎ ꯍꯔꯥꯎ ꯀꯧꯗ꯭ꯔꯤꯕ? ꯅꯍꯥꯛꯀꯤ ꯑꯉꯥꯡ ꯑꯣꯏꯔꯤꯉꯩꯒꯤ ꯃꯔꯨꯞ, ꯅꯪꯒꯤ ꯒꯨꯔꯨ ꯚꯔꯗ꯭ꯋꯥꯖ ꯃꯨꯅꯤꯒꯤ ꯃꯆꯥ ꯗ꯭ꯔꯣꯟꯕꯨ ꯀꯥꯎꯔꯕ꯭ꯔꯥ ꯅꯪ? ꯍꯧꯅꯕ ꯈꯪꯗꯕ ꯑꯉꯥꯎꯕ! ꯑꯉꯝ ꯑꯊꯧ ꯆꯣꯅ ꯇꯤꯜꯂꯕ ꯅꯤꯡꯊꯧꯒꯤ ꯗꯔꯕꯥꯔꯗ ꯆꯪꯂꯛꯂꯒ ꯑꯩꯕꯨ ꯅꯈꯥ ꯊꯥꯕ ꯃꯤꯒꯨꯝ ꯅꯪ ꯃꯥ ꯇꯠꯇꯅ ꯍꯥꯏꯔꯤꯕ꯫ ꯅꯤꯡꯊꯧ ꯑꯃꯗ ꯕꯦꯕꯥꯔ ꯑꯁꯨꯝ ꯇꯧꯅꯤ ꯈꯪꯗꯕ ꯅꯪꯕꯨ ꯕ꯭ꯔꯥꯍꯃꯟꯅꯤ ꯍꯥꯏꯕꯒꯤ ꯅꯊ꯭ꯋꯥꯏ ꯀꯟꯕꯤꯔꯕꯅꯤ꯫ ꯒꯨꯔꯨ꯫ ꯆꯠꯈ꯭ꯔꯣ, ꯆꯠꯂꯨ, ꯑꯉꯥꯎꯕ ꯕ꯭ꯔꯥꯍꯃꯟ, ꯃꯐꯝ ꯑꯁꯤꯗꯒꯤ꯫ ꯅꯍꯥꯛ ꯑꯩꯕꯨ ꯁꯥꯎꯔꯤꯕꯔꯥ ꯃꯔꯨꯞ? ꯅꯍꯥꯛꯀꯤ ꯔꯥꯖ ꯑꯚꯤꯁꯦꯛ ꯂꯥꯛꯇꯦ ꯍꯥꯏꯕꯒꯤ ꯋꯥꯔꯧꯔꯤꯕꯔꯥ? ꯑꯩꯍꯥꯛꯀꯤ ꯂꯨꯍꯣꯡꯕꯒꯤ ꯅꯨꯃꯤꯠꯀ ꯅꯛꯅꯃꯟꯕꯗꯒꯤ ꯑꯩꯍꯥꯛ ꯂꯥꯛꯄ ꯉꯝꯈꯤꯗ꯭ꯔꯦ꯫ ꯃꯗꯨꯒꯤꯗꯃꯛ ꯑꯩꯕꯨ ꯁꯥꯎꯔꯒꯅꯨ ꯃꯔꯨꯞ꯫ ꯑꯃꯨꯛꯁꯨ ꯍꯟꯅ ꯃꯔꯨꯞ꯫ ꯍꯩ ꯑꯉꯥꯎꯕ, ꯅꯈꯨꯠꯇ ꯑꯆꯧꯕ ꯂꯤꯔꯨꯡ ꯑꯃ ꯄꯥꯏꯔꯒ ꯑꯩꯅ ꯀꯤꯅꯤ ꯈꯟꯕ꯭ꯔꯥ? ꯑꯩꯍꯥꯛ ꯄꯟꯆꯥꯜꯒꯤ ꯅꯤꯡꯊꯧ ꯗ꯭ꯔꯨꯄꯗꯅꯤ꯫ ꯑꯩꯉꯣꯟꯗ ꯑꯀꯤꯕ ꯂꯩꯇꯦ꯫ ꯃꯔꯨꯞ꯫ ꯅꯪꯕꯨ ꯕ꯭ꯔꯥꯍꯃꯟꯅꯤ ꯍꯥꯏꯅ ꯉꯥꯛꯄꯤꯔꯕꯅꯤ ꯍꯧꯖꯤꯛ ꯐꯥꯎꯕ꯫ ꯉꯥꯛꯄꯤꯕ? ꯀꯔꯤ ꯏꯔꯥꯟꯒꯤꯗꯃꯛ ꯉꯥꯛꯄꯤꯒꯗꯧꯔꯤꯕ ꯄꯟꯆꯥꯜꯒꯤ ꯅꯤꯡꯊꯧ ꯗ꯭ꯔꯨꯄꯗꯅ? ꯈꯪꯉꯨ, ꯑꯩꯅ ꯄꯥꯏꯔꯤꯕ ꯂꯤꯔꯨꯡ ꯑꯁꯤ ꯃꯔꯨꯞ ꯅꯍꯥꯛꯄꯨ ꯀꯤꯍꯟꯅꯕ ꯄꯥꯏꯔꯛꯄ ꯅꯠꯇꯦ꯫ ꯂꯤꯔꯨꯡ ꯑꯁꯤꯒꯤ ꯃꯒꯨꯟꯗꯤ ꯅꯍꯥꯛ ꯈꯪꯖꯧ꯫ ꯑꯁꯇ꯭ꯔ ꯒꯨꯔꯨ ꯄꯔꯁꯨꯔꯥꯝꯅ ꯑꯔꯣꯏꯕ ꯑꯣꯏꯅ ꯃꯟꯇ꯭ꯔꯒ ꯂꯣꯏꯅꯅ ꯄꯤꯔꯛꯄ ꯂꯤꯔꯨꯡ ꯇꯦꯟꯗꯣꯡ꯫ ꯗꯦꯕꯇꯥꯅ ꯍꯩꯒꯗꯕ ꯙꯅꯨ ꯕꯤꯗ꯭ꯌꯥ ꯑꯈꯥꯛꯄ ꯂꯩꯇꯅ ꯑꯩꯉꯣꯟꯗ ꯁꯤꯟꯅꯔꯝꯂꯕꯅꯤ꯫ ꯃꯇꯝ ꯄꯨꯝꯅꯃꯛꯇ ꯑꯩꯍꯥꯛ ꯅꯍꯥꯛꯀꯤ ꯃꯇꯦꯡ ꯄꯥꯡꯕ ꯄꯥꯝꯃꯤ ꯃꯔꯨꯞ꯫ ꯃꯔꯨꯞ, ꯃꯔꯨꯞ, ꯑꯩꯉꯣꯟꯗ ꯃꯔꯨꯞ ꯀꯧꯔꯅꯨ ꯍꯥꯏꯔꯕꯃꯛꯇꯗ ꯍꯟꯅ ꯍꯟꯅ ꯀꯧꯔꯤ꯫ ꯑꯔꯣꯏꯕ ꯑꯣꯏꯅ ꯇꯥꯖꯧ ꯄꯟꯆꯥꯜ ꯅꯤꯡꯊꯧꯒꯤ ꯋꯥ꯫ ꯂꯥꯏꯔ ꯆꯨꯗꯠꯅꯔꯕ ꯀꯗꯥꯏꯗꯒꯤ ꯂꯥꯛꯄ ꯕ꯭ꯔꯥꯍꯃꯣꯟꯅꯣ ꯅꯍꯥꯛ? ꯃꯔꯨꯞ꯫ ꯈꯪꯉꯧ, ꯑꯩꯍꯥꯛꯅ ꯄꯟꯆꯥꯜꯒꯤ ꯃꯄꯨ, ꯅꯍꯥꯛꯅ ꯂꯥꯏꯔꯕ ꯆꯥꯛꯅꯤꯕ ꯚꯤꯈꯥꯔꯤ꯫ ꯕ꯭ꯔꯥꯍꯃꯟ, ꯂꯥꯏꯒ ꯃꯤꯒ ꯀꯔꯤꯒꯨꯝꯕꯗ ꯃꯔꯨꯞ ꯁꯥꯟꯅꯕ ꯇꯥꯈ꯭ꯔꯕꯔꯥ? ꯑꯆꯧꯕ ꯏꯅꯥꯛ ꯈꯨꯟꯕ ꯃꯔꯨꯞ ꯁꯥꯟꯅꯕ ꯍꯧꯅꯁꯥꯅꯤ ꯃꯁꯦꯟ꯫ ꯑꯆꯧꯕꯒ ꯃꯆꯥꯒ ꯃꯔꯨꯞ ꯁꯥꯟꯅꯕ ꯄꯛꯆꯗꯦ꯫ ꯆꯨꯗꯠꯅꯕ ꯅꯍꯥꯛꯅ ꯅꯤꯡꯊꯧꯒ ꯆꯥꯡꯗꯝꯅꯗꯨꯅ ꯃꯔꯨꯞ ꯃꯔꯨꯞ ꯍꯥꯏꯅ ꯑꯔꯥꯛꯅꯅ ꯀꯔꯤꯒꯤ ꯀꯧꯕꯒꯦ? ꯆꯠꯈ꯭ꯔꯣ, ꯆꯠꯂꯣ! ꯅꯁꯛ ꯈꯪꯗꯦ ꯑꯩꯍꯥꯛꯅ꯫ ꯀꯔꯤꯒꯨꯝꯕ ꯃꯇꯝꯗ ꯑꯩꯍꯥꯛ ꯇꯣꯜꯂꯕ ꯅꯪꯒ ꯃꯔꯨꯞ ꯁꯥꯟꯅꯈꯤꯕ ꯂꯩꯇꯦ꯫ ꯀꯔꯤ? ꯀꯔꯤ ꯍꯥꯏꯕ? ꯀꯔꯤꯒꯨꯝꯕ ꯃꯇꯝꯗ ꯃꯔꯨꯞ ꯁꯥꯟꯅꯈꯤꯗꯦ? ꯐꯔꯦ ꯃꯔꯨꯞ, ꯑꯩꯍꯥꯛ ꯆꯠꯂꯒꯦ꯫ ꯃꯁꯤꯗꯒꯤ ꯍꯦꯟꯅ ꯏꯀꯥꯏꯕ ꯀꯔꯤꯃꯨꯛ ꯂꯩ? ꯑꯩꯍꯥꯛ ꯁꯤꯈꯤꯕꯅ ꯍꯦꯟꯅ ꯐꯔꯕꯅꯤ꯫ ꯑꯗꯨꯕꯨ ꯑꯩꯅ ꯆꯠꯇ꯭ꯔꯤꯉꯩꯗ ꯃꯁꯤꯃꯗꯤ ꯍꯥꯏꯔꯝꯒꯦ ꯃꯔꯨꯞ꯫ ꯅꯍꯥꯛꯅ ꯑꯉꯥꯡ ꯑꯣꯏꯔꯤꯉꯩ ꯑꯩꯒꯤ ꯌꯨꯝꯗ ꯏꯄꯥ ꯏꯕꯨꯡꯉꯣ ꯚꯔꯗ꯭ꯋꯥꯖ ꯃꯨꯅꯤꯒꯤ ꯑꯥꯁ꯭ꯔꯝꯗ ꯅꯪꯅ ꯇꯠꯇꯅ ꯍꯥꯏꯈꯤ, "ꯃꯔꯨꯞ, ꯑꯩꯅ ꯅꯤꯡꯊꯧ ꯍꯦꯛ ꯑꯣꯏꯕꯒ ꯃꯔꯨꯞꯇ ꯂꯩꯕꯥꯛ ꯇꯪꯈꯥꯏ ꯑꯃ ꯄꯤꯒꯅꯤ꯫ ꯇꯠꯇꯅ ꯑꯩꯉꯣꯟꯗ ꯋꯥꯁꯛꯇꯨꯅ ꯍꯥꯏꯈꯤꯕ ꯂꯩꯕꯥꯛ ꯇꯪꯈꯥꯏ ꯑꯃ ꯑꯩꯅ ꯁꯣꯏꯗꯅ ꯂꯧꯒꯅꯤ꯫" ꯑꯗꯨꯕꯨ ꯊꯕꯛ ꯑꯗꯣ ꯏꯁꯥꯅꯗꯤ ꯄꯥꯡꯊꯣꯛ꯫ ꯉꯁꯤꯗꯒꯤ ꯅꯨꯃꯤꯠ ꯃꯁꯤꯡ ꯄꯥꯔꯣ꯫ ꯑꯩꯅ ꯇꯝꯃꯤꯕ ꯄꯔꯋꯥꯒꯤ ꯔꯠꯀꯤ ꯐꯤꯔꯥꯟ ꯆꯩꯈꯣꯛꯇ ꯄꯨꯟꯗꯨꯅ ꯄꯨꯔꯛꯂꯒ ꯅꯪꯒꯤ ꯄꯟꯆꯥ ꯂꯩꯕꯥꯛ ꯇꯪꯈꯥꯏ ꯂꯧꯒꯅꯤ꯫ ꯅꯪꯒꯤ ꯋꯥꯁꯛ ꯅꯪꯒꯤ ꯃꯔꯨꯞꯅ ꯅꯝꯗꯨꯅ ꯉꯥꯍꯟꯒꯅꯤ꯫ ꯀꯔꯤꯒꯨꯝꯕ ꯉꯝꯗ꯭ꯔꯕ, ꯏꯈꯨꯠ ꯑꯁꯤꯅ ꯏꯉꯛ ꯑꯁꯦ ꯀꯛꯂꯒ ꯅꯉꯣꯟꯗ ꯄꯤꯒꯅꯤ꯫ ꯁꯚꯥ ꯑꯁꯤ ꯐꯝꯂꯤꯕ ꯄꯨꯝꯅꯃꯛꯅ ꯁꯥꯈꯤ ꯑꯣꯏꯌꯨ꯫ ꯑꯉꯥꯎꯕ ꯆꯨꯗꯠꯅꯕ ꯕ꯭ꯔꯥꯍꯃꯟ꯫ ꯀꯔꯦꯝꯅꯗꯨꯅ ꯅꯣꯛꯆꯕ ꯁꯥꯏ꯫ ꯉꯁꯤ ꯅꯥꯛꯄꯨ ꯐꯤꯔꯥꯟ ꯆꯩꯈꯣꯛꯇ ꯄꯨꯟꯗꯨꯅ ꯄꯨꯔꯛꯄ ꯉꯝꯕ ꯃꯇꯤꯛ ꯆꯥꯕ ꯄꯔꯋꯥ ꯊꯤꯕ ꯆꯠꯂꯦ ꯑꯩ꯫ ꯑꯩꯅ ꯍꯥꯏꯔꯤꯕꯁꯦ ꯂꯦꯡꯗ꯭ꯔꯕꯅꯤ꯫ ꯆꯠꯂꯦ ꯑꯩꯍꯥꯛ ꯑꯩꯒꯤ ꯋꯥꯁꯛ ꯉꯥꯛꯅꯅꯕ꯫ ꯉꯥꯏꯈꯣ, ꯆꯠꯈꯤꯅꯨ꯫ ꯆꯠꯇ꯭ꯔꯤꯉꯩꯗ ꯅꯪꯒꯤ ꯅꯔꯥꯜ ꯈꯪꯖꯈꯣ꯫ ꯑꯩꯒꯤ ꯏꯔꯥꯜ? ꯑꯩ ꯀꯔꯤ ꯏꯔꯥꯜ? ꯍꯥꯏꯕꯤꯒꯦ ꯇꯥꯖꯧ, ꯅꯪꯒꯤ ꯅꯔꯥꯜ꯫ ꯅꯤꯡꯊꯧ ꯑꯃꯒꯤ ꯗꯔꯕꯥꯔꯗ ꯀꯔꯝꯅ ꯆꯪꯂꯛꯀꯅꯤ ꯅꯍꯥꯛ ꯈꯪꯗꯦ꯫ ꯀꯔꯤ ꯕꯦꯕꯥꯔ ꯎꯠꯇꯨꯅ ꯏꯀꯥꯏ ꯈꯨꯝꯅꯒꯗꯒꯦ ꯅꯍꯥꯛ ꯈꯪꯗꯦ꯫ ꯅꯤꯡꯊꯧꯒꯤ ꯗꯔꯕꯥꯔꯗ ꯀꯔꯤ ꯐꯤꯖꯣꯜ ꯁꯦꯠꯀꯗꯒꯦ ꯅꯍꯥꯛ ꯈꯪꯗꯦ꯫ ꯀꯌꯥꯗ ꯆꯥꯎꯈ꯭ꯔꯕ ꯅꯪꯒꯤ ꯅꯔꯥꯜꯅꯣ꯫ ꯑꯗꯨꯗꯒꯤ ꯂꯩꯕꯥꯛ ꯑꯃꯒꯤ ꯅꯤꯡꯊꯧꯕꯨ ꯃꯤꯆꯝ ꯑꯃꯒꯨꯝ ꯗꯔꯕꯥꯔꯃꯛꯇꯗ ꯃꯔꯨꯞ ꯅꯠꯇꯅ ꯃꯔꯨꯞ ꯁꯥꯕꯒꯦ? ꯃꯗꯨꯒꯤ ꯃꯇꯤꯛ ꯆꯥꯕ ꯗꯟꯗꯤꯗꯤ ꯔꯊ꯭ꯋꯥꯏ ꯂꯧꯒꯗꯕꯅꯤ꯫ ꯅꯪꯅ ꯕ꯭ꯔꯥꯍꯃꯟ ꯑꯣꯏꯔꯝꯕꯒꯤ ꯉꯥꯛꯄꯤꯔꯕꯅꯤ꯫ ꯆꯠꯈ꯭ꯔꯣ, ꯆꯠꯂꯣ, ꯏꯀꯥꯏꯕ ꯈꯪꯗꯕ꯫ ꯂꯥꯏꯗ ꯆꯨꯗꯠꯅꯕ ꯄ꯭ꯔꯥꯟ ꯗꯟꯗ ꯐꯪꯗ꯭ꯔꯤꯉꯩ꯫ ꯑꯗꯨꯒ ꯇꯥꯈꯣ ꯕ꯭ꯔꯥꯍꯃꯟ, ꯄꯟꯆꯥꯜ ꯅꯤꯡꯊꯧꯒꯤ ꯃꯐꯝꯗꯒꯤ ꯗꯥꯟ ꯄꯥꯝꯂꯕꯗꯤ ꯅꯤꯡꯊꯧ ꯑꯃꯗ ꯀꯔꯝꯕ ꯕꯦꯕꯥꯔ ꯎꯠꯀꯅꯤ ꯈꯪꯂꯕ ꯃꯇꯝꯗ ꯗꯔꯕꯥꯔ ꯑꯁꯤꯗ ꯂꯥꯛꯂꯒ ꯅꯍꯥꯛꯅ ꯅꯤꯅꯤꯡꯕ ꯗꯥꯟ ꯅꯤꯔꯕ ꯌꯥꯒꯅꯤ꯫ ꯕ꯭ꯔꯥꯍꯃꯟ ꯑꯣꯏꯔꯝꯕꯅ ꯅꯔꯥꯜ ꯄꯨꯝꯕ ꯑꯩꯅ ꯉꯥꯛꯄꯤꯔꯕꯅꯤ꯫ ꯆꯠꯈ꯭ꯔꯣ, ꯆꯠꯂꯣ, ꯑꯉꯥꯎꯕ, ꯍꯧꯅ ꯂꯤꯆꯠ ꯈꯪꯗꯕ ꯕ꯭ꯔꯥꯍꯃꯟ! ꯑꯉꯥꯎꯕ, ꯍꯧꯅꯕ ꯂꯤꯆꯠ ꯈꯪꯗꯕ ꯕ꯭ꯔꯥꯍꯃꯟ꯫ ꯑꯩꯗꯤ ꯅꯪꯒꯤ ꯅꯥꯄꯟ ꯌꯣꯝꯂꯕ ꯅꯪꯒꯤ ꯗꯔꯕꯥꯔ ꯑꯁꯤ ꯃꯥꯏꯃꯨꯛ ꯑꯣꯜꯂꯛꯂꯔꯣꯏ꯫ ꯑꯩ ꯈꯨꯠꯇ ꯄꯥꯏꯔꯤꯕ ꯑꯁꯇ꯭ꯔ ꯒꯨꯔꯨ ꯄꯔꯁꯨꯔꯥꯝꯅ ꯄꯥꯏꯕꯤꯔꯝꯕ ꯂꯩꯔꯨꯡ ꯑꯁꯤ ꯄꯥꯏꯔꯒ ꯁꯦꯅꯥ ꯇꯦꯡꯒꯣꯜ ꯌꯥꯎꯗꯅ ꯏꯊꯟꯇꯅ ꯅꯪꯒꯤ ꯄꯟꯆꯥꯜ ꯔꯥꯏꯖꯗ ꯅꯠꯇꯅ ꯄ꯭ꯔꯤꯊꯤꯕꯤ ꯄꯨꯝꯅꯃꯛ ꯖꯣꯏ ꯇꯧꯗꯨꯅ ꯄ꯭ꯔꯤꯊꯤꯕꯤꯒꯤ ꯃꯄꯨ ꯑꯣꯏꯕ ꯗ꯭ꯔꯣꯟꯕꯨ ꯊꯤꯡꯃꯤꯟꯅꯕ ꯀꯅꯥꯒꯤ ꯃꯇꯤꯛ ꯂꯩ? ꯃꯗꯣ ꯕ꯭ꯔꯥꯍꯃꯟꯒꯤ ꯃꯊꯧ ꯅꯠꯇꯦ꯫ ꯑꯩꯍꯥꯛ ꯕ꯭ꯔꯥꯍꯃꯟꯅꯤ꯫ ꯏꯁꯥꯒꯤ ꯅꯨꯡꯉꯥꯏꯕꯅ ꯀꯅꯥꯒꯨꯝꯕ ꯂꯩꯄꯥꯛꯀꯤ ꯁꯤꯡꯍꯥꯁꯟ ꯃꯨꯟꯗꯅ ꯀꯔꯤꯒꯨꯝꯕꯗ ꯑꯩꯍꯥꯛ ꯐꯝꯂꯣꯏ꯫ ꯑꯗꯨꯕꯨ ꯑꯩꯍꯥꯛ ꯑꯁꯦ ꯅꯪꯒꯤ ꯑꯉꯥꯡ ꯑꯣꯏꯔꯤꯉꯩꯒꯤ ꯃꯔꯨꯞꯅꯤ꯫ ꯉꯥꯏꯍꯥꯛ ꯂꯩꯇꯅ ꯅꯤꯡꯁꯤꯡꯅꯕ ꯄꯟꯆꯥꯜ ꯂꯩꯄꯥꯛ ꯇꯪꯈꯥꯏ ꯑꯃꯗꯤ ꯑꯩꯒꯤ ꯄꯔꯋꯥ ꯑꯃꯗꯒꯤ ꯒꯨꯔꯨ ꯗꯈꯤꯅꯥ ꯑꯣꯏꯅ ꯁꯣꯏꯗꯅ ꯂꯧꯒꯅꯤ꯫ ꯏꯃꯥ, ꯕꯕꯥ ꯍꯧꯖꯤꯛ ꯐꯥꯎꯕ ꯂꯥꯛꯇ꯭ꯔꯦ꯫ ꯃꯐꯝ ꯀꯗꯥꯏꯗ ꯆꯠꯈ꯭ꯔꯕꯅꯣ, ꯏꯃꯥ? ꯕꯕꯥ ꯂꯥꯛꯑꯔꯣꯏꯗ꯭ꯔꯥ? ꯑꯩꯒꯤ ꯁꯪꯒꯣꯝ ꯊꯛꯅꯕ ꯁꯪꯒꯣꯝ ꯊꯣꯛꯄꯤ ꯁꯟꯕꯤ ꯂꯧꯔꯨꯒꯅꯤ, ꯅꯨꯡꯇꯤꯒꯤ ꯁꯪꯒꯣꯝ ꯄꯤꯊꯛꯀꯅꯤ ꯍꯥꯏꯔꯝꯂꯒ ꯆꯠꯈꯤꯕꯗꯒꯤ ꯂꯥꯛꯇ꯭ꯔꯦ꯫ ꯀꯞꯀꯅꯨ ꯏꯃꯥꯒꯤ ꯏꯕꯨꯡꯉꯣ, ꯁꯣꯏꯗꯅ ꯂꯥꯛꯀꯅꯤ꯫ ꯁꯪꯒꯣꯝ ꯊꯣꯛꯄꯤ ꯁꯟꯕꯤ ꯄꯨꯔꯛꯀꯅꯤ ꯕꯕꯥꯅ꯫ ꯀꯞꯀꯅꯨ꯫ ꯏꯃꯥ, ꯅꯍꯥꯛ ꯆꯥꯛ ꯌꯥꯝꯅ ꯂꯥꯝꯂꯝꯂꯅꯤ꯫ ꯅꯪꯗꯤ ꯉꯔꯥꯡꯁꯨ ꯆꯥꯗ꯭ꯔꯦ, ꯎꯍꯩ ꯑꯃꯇꯪ ꯆꯥꯔꯒ ꯇꯣꯛꯂꯦ꯫ ꯏꯃꯥꯒꯤ ꯏꯕꯨꯡꯉꯣ꯫ ꯉꯁꯤꯗꯤ ꯅꯍꯥꯛ ꯆꯥꯗ꯭ꯔꯕꯗꯤ ꯑꯩꯍꯥꯛꯁꯨ ꯆꯥꯔꯔꯣꯏ꯫ ꯀꯔꯤꯒꯤ ꯆꯥꯔꯣꯏꯗꯧꯔꯤꯕ? ꯆꯥꯗ꯭ꯔꯕꯗꯤ ꯅꯃꯥꯟꯅꯕ ꯃꯌꯥꯝꯒ ꯁꯥꯟꯅꯕ ꯉꯝꯂꯔꯣꯏ꯫ ꯆꯦꯟꯕ ꯆꯣꯡꯕ ꯄꯨꯝꯅꯃꯛ ꯅꯃꯥꯟꯅꯕ ꯄꯨꯝꯅꯃꯛꯅ ꯍꯦꯟꯈ꯭ꯔꯅꯤ꯫ ꯏꯃꯥ ꯆꯥꯗ꯭ꯔꯕꯁꯨ ꯅꯍꯥꯛꯇꯤ ꯆꯥꯗꯕ ꯌꯥꯗꯦ꯫ ꯁꯪꯒꯣꯝꯁꯨ ꯏꯃꯥꯅ ꯍꯌꯦꯡꯗꯒꯤ ꯄꯤꯊꯛꯀꯅꯤ꯫ ꯏꯃꯥ, ꯅꯍꯥꯛ ꯆꯥꯗ꯭ꯔꯕꯗꯤ ꯅꯌꯥꯡ ꯀꯪꯕ ꯍꯦꯟꯒꯅꯤ, ꯆꯠꯄ ꯉꯝꯂꯔꯣꯏ, ꯇꯨꯔꯅꯤ꯫" ꯏꯃꯥꯒꯤ ꯏꯕꯨꯡꯉꯣ꯫ ꯏꯃꯥꯅ ꯆꯥꯗꯕꯅ ꯀꯪꯗꯨꯅ ꯆꯠꯄꯗ ꯇꯨꯅꯅꯕ ꯑꯩꯍꯥꯛ ꯏꯇꯣꯝꯇ ꯆꯥꯒꯗꯕ꯫ ꯏꯃꯥ, ꯅꯍꯥꯛꯅ ꯅꯌꯥꯡ ꯌꯥꯝꯅ ꯀꯪꯕ ꯀꯔꯤꯒꯤꯅꯣ ꯍꯥꯏꯕ ꯑꯩ ꯃꯨꯟꯅ ꯈꯪꯏ꯫ ꯕꯕꯥꯒ ꯑꯩꯒꯕꯨ ꯄꯨꯛ ꯊꯟꯅꯕ ꯄꯤꯖꯔꯒ ꯏꯃꯥ ꯅꯪꯅ ꯆꯔꯥ ꯍꯦꯟ꯫ ꯑꯗꯨꯅ ꯏꯃꯥ, ꯉꯁꯤꯗꯒꯤꯗꯤ ꯅꯪꯅ ꯆꯥꯔꯒ ꯆꯥꯒꯅꯤ, ꯆꯥꯗ꯭ꯔꯒ ꯇꯣꯛꯀꯅꯤ꯫ ꯆꯥꯗꯕꯅ ꯁꯤꯕ ꯇꯥꯔꯕꯁꯨ ꯏꯃꯥ ꯏꯆꯥ ꯁꯤꯒꯅꯤ꯫ ꯅꯠꯇꯦ, ꯅꯠꯇꯦ, ꯏꯃꯥꯒꯤ ꯏꯕꯨꯡꯉꯣ꯫ ꯏꯃꯥꯗꯤ ꯍꯧꯖꯤꯛ ꯆꯥꯗ꯭ꯔꯕꯁꯨ ꯏꯆꯥꯅ ꯆꯥꯎꯔꯒ ꯂꯥꯏꯔꯤꯛ ꯂꯥꯏꯁꯨ ꯍꯩꯔꯒ ꯃꯤꯀꯣꯛ ꯊꯣꯡꯂꯒ ꯂꯟ ꯊꯨꯝꯒꯤ ꯃꯄꯨ ꯑꯣꯏꯔꯕ ꯃꯇꯝꯗ ꯏꯃꯥꯅ ꯐꯝꯗꯨꯅ ꯆꯥꯗꯨꯅꯇ ꯂꯩꯒꯗꯧꯔꯤꯕꯅꯤ꯫ ꯑꯗꯨꯅ ꯅꯍꯥꯛꯇꯤ ꯆꯥꯗꯕ ꯌꯥꯗꯦ, ꯏꯃꯥꯗꯤ ꯆꯥꯗ꯭ꯔꯕꯁꯨ ꯌꯥꯏ꯫ ꯏꯃꯥ, ꯆꯥꯛ ꯂꯥꯝꯕ ꯐꯅꯕ ꯃꯟꯇ꯭ꯔ ꯑꯃ ꯇꯝꯕꯤꯒꯦ꯫ ꯆꯥꯛ ꯂꯥꯝꯕ ꯐꯅꯕ ꯃꯟꯇ꯭ꯔ? ꯀꯔꯤ ꯃꯟꯇ꯭ꯔ? ꯃꯟꯇ꯭ꯔ ꯇꯝꯕꯤꯔꯒꯦ, ꯏꯃꯥ꯫ ꯍꯣꯏꯅꯦ, ꯍꯣꯏꯅꯦ꯫ ꯆꯥꯛ ꯌꯥꯝꯅ ꯂꯥꯝꯂꯕꯗꯤ ꯈ꯭ꯋꯥꯡꯗ ꯁꯦꯠꯂꯤꯕ ꯐꯤ ꯌꯥꯝꯅ ꯀꯟꯅ ꯂꯥꯛꯁꯤꯜꯂꯒ ꯏꯁꯤꯡ ꯍꯦꯛꯇ ꯊꯛꯆꯤꯜꯂꯨ꯫ ꯆꯥꯛ ꯂꯥꯝꯕ ꯍꯦꯛꯇ ꯐꯔꯅꯤ꯫ ꯑꯩꯗꯤ ꯆꯥꯛ ꯍꯦꯛ ꯂꯥꯝꯕꯒ ꯈ꯭ꯋꯥꯡꯗ ꯀꯟꯅ ꯐꯤ ꯁꯦꯠꯆꯤꯜꯂꯒ ꯏꯁꯤꯡ ꯍꯦꯛꯇ ꯊꯛꯆꯤꯜꯂꯤ꯫ ꯏꯃꯥꯒꯤ ꯏꯕꯨꯡꯉꯣ, ꯏꯃꯥ ꯈꯥꯡꯕ ꯉꯝꯗ꯭ꯔꯦ꯫ ꯅꯪꯒꯤ ꯃꯟꯇ꯭ꯔꯗꯣ ꯏꯃꯥꯒꯤ ꯊꯃꯣꯏ ꯀꯥꯏꯅꯅꯕ ꯑꯣꯏꯔꯦ, ꯏꯃꯥꯒꯤ ꯏꯕꯨꯡꯉꯣ꯫ ꯏꯃꯥꯅ ꯍꯌꯦꯡꯗꯒꯤ ꯁꯤꯡ ꯆꯟꯒꯅꯤ ꯖꯪꯒꯜꯗ꯫ ꯏꯅꯥꯛ ꯈꯨꯟꯕꯁꯤꯡꯒꯤ ꯌꯨꯝꯊꯣꯡ ꯈꯨꯗꯤꯡ ꯊꯕꯛ ꯁꯨꯒꯅꯤ꯫ ꯅꯄꯥ ꯏꯕꯨꯡꯉꯣ ꯂꯥꯛꯇ꯭ꯔꯤꯕ ꯐꯥꯎꯕ ꯏꯃꯥꯅ ꯅꯪꯕꯨ ꯅꯕꯨꯛ ꯊꯟꯅ ꯄꯤꯖꯒꯅꯤ꯫ ꯍꯦꯟꯅ ꯁꯪꯒꯣꯝ ꯄꯤꯊꯛꯀꯅꯤ꯫ ꯏꯃꯥꯅ ꯋꯥꯁꯛꯇꯨꯅ ꯍꯥꯏꯔꯤ, ꯏꯆꯥꯒꯤ ꯅꯕꯨꯛ ꯊꯟꯅꯅꯕ ꯊꯕꯛ ꯈꯨꯗꯤꯡꯃꯛ ꯏꯃꯥꯅ ꯁꯨꯒꯅꯤ꯫ ꯏꯃꯥ, ꯅꯍꯥꯛ ꯁꯥꯎꯔꯕ꯭ꯔꯥ? ꯏꯃꯥ ꯀꯔꯤꯒꯤ ꯁꯥꯎꯒꯅꯤ? ꯏꯃꯥ ꯁꯥꯎꯗꯦ꯫ ꯅꯆꯥ ꯑꯩꯒꯤ ꯏꯕꯨꯛ ꯊꯟꯅꯕ ꯆꯥꯅꯤꯡꯂꯕꯁꯨ ꯆꯥꯅꯤꯡꯗꯕ ꯁꯥꯕ, ꯂꯥꯝꯅ ꯂꯥꯝꯅ ꯃꯇꯝ ꯁꯥꯡꯅ ꯆꯥꯔꯛ ꯊꯛꯂꯛꯇꯕꯗ ꯍꯪꯒꯠꯄ ꯉꯝꯗ, ꯁꯔꯨꯗ ꯎꯟꯁꯥꯗꯅ ꯀꯨꯞꯂꯕ ꯐꯥꯎꯕ ꯅꯆꯥꯒꯤꯗꯃꯛꯇ ꯈꯥꯡꯂꯛꯄ ꯅꯆꯥ ꯈꯪꯏ꯫ ꯏꯃꯥꯅ ꯀꯔꯤꯒꯤ ꯊꯕꯛ ꯁꯨꯕ ꯆꯠꯀꯅꯤ? ꯑꯩꯅ ꯆꯠꯀꯅꯤ꯫ ꯒ꯭ꯔꯥꯝ ꯒ꯭ꯔꯥꯝ ꯈꯨꯗꯤꯡꯗ ꯚꯤꯈ꯭ꯌꯥ ꯆꯠꯂꯒ ꯏꯃꯥꯕꯨ ꯄꯤꯖꯒꯅꯤ꯫ ꯃꯥꯡꯂꯦ, ꯃꯥꯡꯂꯦ꯫ ꯏꯕꯨꯡꯉꯣ, ꯏꯃꯥꯒꯤ ꯏꯕꯨꯡꯉꯣ, ꯅꯪꯅ ꯑꯗꯨꯝ ꯇꯧꯔꯕꯗꯤ ꯅꯄꯥ ꯏꯕꯨꯡꯉꯣꯒꯤ ꯃꯤꯡꯆꯠ ꯃꯥꯡꯂꯒꯅꯤ꯫ ꯚꯔꯗ꯭ꯋꯥꯖ ꯃꯨꯅꯤꯒꯤ ꯃꯁꯨ ꯑꯁꯇ꯭ꯔꯒꯨꯔꯨ ꯗ꯭ꯔꯣꯟꯒꯤ ꯃꯆꯥꯅ ꯚꯤꯈ꯭ꯌꯥ ꯆꯠꯄ ꯍꯧꯅꯕ꯭ꯔꯥ? ꯀꯥꯎꯔꯕ꯭ꯔꯥ? ꯅꯍꯥꯛ ꯕ꯭ꯔꯥꯍꯃꯟꯅꯤ꯫ ꯂꯥꯛꯑꯣ, ꯂꯥꯛꯑꯣ꯫ ꯉꯁꯤꯒꯤꯗꯤ ꯑꯔꯩꯕ ꯈꯔꯁꯦ ꯏꯁꯣꯔꯗ ꯀꯠꯂꯒ ꯆꯥꯔꯔꯣ, ꯏꯃꯥꯒꯤ ꯏꯕꯨꯡꯉꯣ꯫ ꯑꯩꯈꯣꯏ ꯑꯅꯤ ꯆꯥꯔꯨꯔꯁꯦ꯫ ꯏꯃꯥꯅ ꯆꯥꯗ꯭ꯔꯤ ꯃꯈꯩꯗꯤ ꯉꯁꯤꯗꯒꯤ ꯀꯔꯤ ꯑꯃꯠꯇ ꯆꯥꯔꯔꯣꯏ ꯑꯩꯗꯤ꯫ ꯏꯃꯥꯒꯤ ꯏꯕꯨꯡꯉꯣ꯫ ꯕꯕꯥꯅ ꯁꯪꯒꯣꯝ ꯊꯣꯛꯄꯤ ꯁꯟꯕꯤ ꯄꯨꯔꯛꯂꯒ ꯄꯥꯔꯊꯤ, ꯔꯈꯥ, ꯕ꯭ꯔꯥꯍꯃꯟ ꯏꯃꯥꯟꯅꯕ ꯄꯨꯝꯅꯃꯛ ꯑꯩꯅ ꯁꯪꯒꯣꯝ ꯄꯤꯊꯛꯀꯅꯤ꯫ ꯍꯣꯏ, ꯍꯣꯏ꯫ ꯅꯍꯥꯛ ꯅꯇꯣꯝꯇ ꯆꯥꯎ ꯍꯥꯏꯕ ꯌꯥꯗ꯭ꯔꯕꯅꯤꯅ, ꯂꯥꯛꯑꯣ, ꯂꯥꯛꯑꯣ꯫ ꯏꯃꯥ ꯏꯆꯥ ꯑꯔꯩꯕꯁꯦ ꯏꯁꯣꯔꯗ ꯀꯠꯂꯒ ꯆꯥꯃꯤꯟꯅꯔꯨꯔꯁꯤ꯫ ꯂꯥꯛꯑꯣ꯫ ꯌꯨꯝ ꯑꯁꯤꯕꯨ ꯀꯅꯥ ꯂꯩꯕꯒꯦ? ꯀꯨꯇꯤꯔ ꯑꯁꯤꯕꯨ ꯑꯁꯇ꯭ꯔ ꯒꯨꯔꯨ ꯗ꯭ꯔꯣꯟꯒꯤ ꯑꯣꯏꯔꯕ꯭ꯔꯣ? ꯀꯅꯥ ꯑꯣꯏꯔꯕꯅꯣ? ꯑꯣ, ꯀꯔꯤ ꯇꯥꯛꯄꯤꯒꯗꯕ? ꯒꯨꯔꯨ ꯗ꯭ꯔꯣꯟꯒꯤ ꯀꯨꯇꯤꯔꯅꯤ꯫ ꯇꯥꯛꯄꯤꯌꯨ, ꯃꯍꯥꯁꯣꯏ꯫ ꯑꯩꯍꯥꯛ ꯍꯣꯁꯇꯤꯅꯥꯗꯒꯤ ꯂꯥꯛꯆꯕꯅꯤ꯫ ꯍꯣꯁꯇꯤꯅꯥꯗꯒꯤ? ꯀꯨꯔꯨꯒꯤ ꯔꯥꯖꯀꯨꯃꯥꯔ 105ꯒꯤ ꯑꯁꯇ꯭ꯔ ꯒꯨꯔꯨ ꯀ꯭ꯔꯤꯄꯥꯆꯥꯔꯌꯒꯤ ꯃꯅꯥꯏꯅꯤ꯫ ꯖꯒꯠꯀꯤ ꯑꯁꯇ꯭ꯔ ꯒꯨꯔꯨ ꯗ꯭ꯔꯣꯟ ꯃꯕꯥ ꯏꯕꯨꯡꯉꯣ ꯀ꯭ꯔꯤꯄꯥꯆꯥꯔꯌꯒꯤ ꯃꯅꯥꯛꯇ ꯂꯩꯍꯧꯔꯦ꯫ ꯃꯃꯥ ꯏꯕꯦꯝꯃ ꯒꯧꯇꯃꯤ ꯎꯅꯖꯕ ꯌꯥꯒꯗ꯭ꯔꯥ? ꯑꯩꯅꯤ, ꯑꯩꯅꯤ ꯀ꯭ꯔꯤꯄꯤ ꯒꯧꯇꯃꯤ꯫ ꯄꯨꯝꯅꯃꯛ ꯑꯩꯉꯣꯟꯗ ꯇꯥꯛꯄꯤꯌꯨ, ꯃꯍꯥꯁꯣꯏ꯫ ꯏꯀꯣꯛ ꯂꯩꯕꯥꯛ ꯇꯥꯅ ꯈꯨꯔꯨꯝꯖꯔꯤ꯫ ꯇꯣꯜꯂꯕꯅꯤ ꯈꯟꯕꯤꯗꯨꯅ ꯑꯩꯒꯤ ꯑꯔꯥꯟꯕ ꯄꯨꯝꯕ ꯉꯥꯛꯄꯤꯌꯨ꯫ ꯀꯔꯤꯒꯨꯝꯕ ꯑꯔꯥꯟꯕ ꯑꯃꯠꯇ ꯂꯩꯇꯦ꯫ ꯃꯆꯥ ꯏꯕꯨꯡꯉꯣ ꯑꯁ꯭ꯋꯥ, ꯃꯃꯥ ꯏꯕꯦꯝꯃ ꯀ꯭ꯔꯤꯄꯤ ꯒꯧꯇꯃꯤ ꯂꯧꯔꯨꯆꯣ ꯍꯥꯏꯅ ꯄꯥꯎꯈꯣꯜ ꯂꯥꯛꯆꯔꯤ꯫ ꯇꯥꯛꯄꯤꯔꯕ ꯌꯥꯊꯪ ꯃꯇꯨꯡ ꯏꯟꯅ ꯂꯦꯡꯅꯕ ꯇꯧꯕꯤꯔꯁꯤ꯫ ꯑꯩꯍꯥꯛ ꯁꯦꯝ ꯁꯥꯖꯔꯒꯦ, ꯃꯍꯥꯁꯣꯏ꯫ ꯑꯗꯨꯗꯤ ꯅꯨꯃꯤꯠ ꯑꯁꯤꯅ ꯂꯩꯊꯈꯤꯗ꯭ꯔꯤꯉꯩꯗ ꯍꯣꯁꯇꯤꯅꯥ ꯌꯧꯅꯕ ꯊꯧꯔꯥꯡ ꯇꯧꯖꯔꯒꯦ꯫ ꯁꯒꯣꯜꯁꯤꯡ ꯑꯁꯤ ꯑꯁꯦꯡꯕ ꯑꯐꯕ ꯏꯁꯤꯡ ꯈꯔ ꯄꯤꯊꯛꯆꯔꯨꯈꯤꯒꯦ, ꯅꯅꯥꯏ ꯑꯩꯍꯥꯛ꯫ ꯇꯣꯜꯂꯕꯤ ꯑꯩꯉꯣꯟꯗ ꯅꯅꯥꯏ ꯅꯅꯥꯏ ꯍꯥꯏꯕ ꯋꯥꯍꯩ ꯆꯥꯟꯕꯤꯗꯨꯅ ꯍꯥꯏꯕꯤꯒꯅꯨ꯫ ꯑꯩꯍꯥꯛ ꯋꯥꯍꯩ ꯑꯗꯣ ꯇꯥꯕ ꯉꯝꯖꯗꯦ, ꯃꯍꯥꯁꯣꯏ꯫ ꯚꯥꯔꯠ ꯚꯔꯁꯒꯤ ꯅꯤꯡꯊꯧꯔꯦꯜ ꯐꯥꯎꯕꯅ ꯃꯀꯣꯛ ꯂꯩꯕꯥꯛ ꯇꯥꯅ ꯈꯨꯔꯨꯝꯕ ꯀ꯭ꯔꯤꯄꯥꯆꯥꯔꯌꯒꯤ ꯃꯆꯟꯅꯨꯄꯤ ꯗ꯭ꯔꯣꯅꯥꯆꯥꯔꯌꯒꯤ ꯂꯣꯏꯅꯕꯤ ꯏꯕꯦꯝꯃ, ꯅꯍꯥꯛꯀꯤ ꯅꯅꯥꯏ ꯑꯣꯏ ꯐꯪꯖꯕꯗꯤ ꯂꯥꯏꯕꯛ ꯐꯕꯅꯤ ꯑꯩꯍꯥꯛꯀꯤ꯫ ꯍꯣꯁꯇꯤꯅꯥ ꯌꯧꯔꯕ ꯃꯇꯝꯗ ꯅꯅꯥꯏꯕꯨ ꯄꯨꯟꯁꯤ ꯆꯨꯞꯄ ꯏꯕꯦꯝꯃꯒꯤ ꯊꯧꯒꯜ ꯐꯪꯖꯕ ꯄꯤꯅꯕꯤꯌꯨ, ꯂꯥꯏꯕꯛ ꯐꯕꯤ ꯅꯍꯥꯛꯅ꯫ ꯄꯨꯝꯅꯃꯛ ꯏꯁꯣꯔꯅ ꯊꯧꯖꯥꯟꯕꯤꯕ ꯑꯣꯏꯔꯁꯅꯨ꯫ ꯊꯧꯔꯥꯡ ꯂꯣꯏꯖꯔꯦ꯫ ꯀꯔꯤ ꯊꯣꯏꯅ ꯄꯨꯅꯤꯡꯉꯥꯏ ꯂꯩꯖꯗꯦ꯫ ꯃꯃꯥ ꯏꯕꯦꯝꯃ꯫ ꯁꯦꯝ ꯁꯥꯖꯔꯦ꯫ ꯃꯃꯥ ꯏꯕꯦꯝꯃ꯫ ꯏꯃꯥꯒꯤ ꯏꯕꯨꯡꯉꯣ, ꯅꯪꯒꯤ ꯃꯥꯃ ꯔꯥꯖꯀꯨꯃꯥꯔ 105ꯒꯤ ꯒꯨꯔꯨ ꯀ꯭ꯔꯤꯄꯥꯆꯥꯔꯌꯒꯤ ꯃꯅꯥꯛꯇ ꯆꯠꯂꯁꯤ꯫ ꯏꯃꯥ! ꯅꯄꯥꯕꯨꯡ ꯏꯕꯨꯡꯉꯣꯁꯨ ꯅꯪꯒꯤ ꯃꯥꯃꯒꯤ ꯃꯅꯥꯛꯇ ꯂꯩꯍꯧꯔꯦ꯫ ꯍꯣꯁꯇꯤꯅꯥ ꯆꯠꯅꯕ ꯔꯣꯠꯁꯨ ꯊꯥꯔꯛꯂꯦ ꯏꯕꯨꯡꯉꯣ꯫ ꯂꯥꯛꯑꯣ꯫ ꯏꯃꯥ, ꯑꯩꯈꯣꯏ ꯍꯣꯁꯇꯤꯅꯥ ꯆꯠꯂꯒꯗꯕ? ꯑꯗꯨꯗꯤ ꯏꯃꯥ, ꯑꯩꯍꯥꯛꯇꯤ ꯍꯁꯇꯤꯅꯥꯗ ꯀꯅꯥꯒ ꯁꯥꯟꯅꯒꯅꯤ ꯏꯃꯥ? ꯔꯈꯥ, ꯄꯥꯔꯊꯤ, ꯑꯩꯒꯤ ꯃꯔꯨꯞ ꯃꯌꯥꯝꯗꯤ ꯑꯥꯁ꯭ꯔꯝ ꯑꯁꯤꯗ ꯂꯩꯍꯧꯔꯒꯗꯕ꯫ ꯃꯈꯣꯏꯒ ꯁꯥꯟꯅꯗ꯭ꯔꯕꯗꯤ ꯀꯅꯥꯒ ꯁꯥꯟꯅꯒꯅꯤ? ꯅꯤꯡꯊꯧ ꯃꯆꯥ 505ꯒ ꯁꯥꯟꯅꯒꯅꯤ꯫ ꯅꯪꯒꯤ ꯃꯥꯃꯒꯤ ꯁꯤꯁ꯭ꯌ ꯃꯌꯥꯝꯒ ꯁꯥꯟꯅꯒꯅꯤ꯫ ꯏꯃꯥ, ꯑꯩꯁꯨ ꯈꯦꯇ꯭ꯔꯤ ꯅꯤꯡꯊꯧ ꯃꯆꯥꯁꯤꯡꯒꯤ ꯑꯁꯇ꯭ꯔ ꯕꯤꯗ꯭ꯌꯥ ꯑꯩꯒꯤ ꯃꯥꯃꯗꯒꯤ ꯇꯝꯒꯅꯤ꯫ ꯆꯠꯂꯁꯤ ꯏꯃꯥ, ꯕꯕꯥꯒꯤ ꯃꯅꯥꯛꯇ꯫ ꯁꯪꯒꯣꯝ ꯆꯥꯕ ꯐꯪꯂꯅꯤ, ꯁꯟꯕꯤ ꯃꯌꯥꯝ ꯂꯩꯔꯝꯒꯅꯤꯀꯣ ꯏꯃꯥ? ꯂꯩꯔꯝꯒꯅꯤ, ꯂꯩꯔꯝꯒꯅꯤ꯫ ꯂꯦꯡꯅꯕ ꯊꯧꯔꯥꯡ ꯂꯣꯏꯕꯤꯔꯕ꯭ꯔꯥ? ꯀꯔꯤ ꯀꯔꯤ ꯊꯥꯡꯗꯣꯛꯁꯨ ꯍꯥꯏꯕꯒꯦ? ꯀꯔꯤ ꯊꯣꯏꯅ ꯊꯥꯡꯗꯣꯛꯅꯤꯡꯉꯥꯏ ꯂꯩꯖꯗꯦ꯫ ꯑꯩꯅ ꯄꯥꯏꯖꯔꯤꯕ ꯃꯌꯣꯝ ꯑꯁꯤꯅ ꯂꯣꯏꯖꯔꯦ꯫ ꯅꯅꯥꯏ ꯑꯩꯉꯣꯟꯗ ꯄꯤꯅꯕꯤꯌꯨ꯫ ꯔꯣꯠꯇ ꯅꯅꯥꯏ ꯊꯥꯡꯒꯠꯆꯒꯦ꯫ ꯌꯥꯅꯤ, ꯑꯩ ꯑꯁꯨꯝ ꯄꯥꯏꯖꯒꯦ꯫ ꯆꯠꯂꯁꯤ, ꯏꯃꯥꯒꯤ ꯏꯕꯨꯡꯉꯣ꯫ ꯑꯗꯨꯗꯤ ꯂꯥꯛꯑꯣ꯫ ꯂꯦꯡꯂꯁꯤ, ꯃꯃꯥ ꯏꯕꯦꯝꯃ꯫ ꯚꯤꯝ ꯂꯥꯛꯑꯦ, ꯚꯤꯝ ꯂꯥꯛꯑꯦ, ꯚꯤꯝ ꯂꯥꯛꯑꯦ, ꯚꯤꯝ ꯂꯥꯛꯑꯦ, ꯚꯤꯝ ꯂꯥꯛꯑꯦ꯫ ꯑꯩꯒꯤ ꯌꯣꯠꯀꯤ ꯀꯥꯡꯗ꯭ꯔꯨꯝ ꯀꯥꯡꯖꯩꯒ ꯂꯣꯏꯅꯅ ꯑꯩꯉꯣꯟꯗꯒꯤ ꯃꯨꯜꯂꯒ ꯒꯨꯍꯥ ꯑꯃꯟꯕ ꯃꯅꯨꯡꯗ ꯊꯥꯗꯗꯧꯔꯦ, ꯊꯥꯗꯗꯧꯔꯦ, ꯊꯥꯗꯈ꯭ꯔꯦ꯫ ꯗꯗꯥ, ꯉꯔꯥꯡꯁꯨ ꯗꯨꯔꯖꯣꯙꯟ ꯑꯩꯒꯤ ꯏꯅꯥꯎ ꯃꯌꯥꯝ ꯕꯣꯔꯣꯏ ꯄꯥꯝꯕꯤ ꯃꯊꯛꯇ ꯀꯥꯍꯜꯂꯒ ꯃꯍꯥꯛꯅ ꯕꯣꯔꯣꯏ ꯄꯥꯝꯕꯤ ꯄꯥꯏꯗꯨꯅ ꯑꯉꯥꯡ ꯃꯌꯥꯝ ꯅꯤꯛꯊꯔꯤꯕ, ꯃꯈꯣꯡ ꯃꯈꯨꯠ ꯂꯣꯏꯅ ꯊꯨꯗꯦꯛꯂꯤꯕ꯫ ꯗꯗꯥ, ꯁꯤꯡꯅꯥꯡ ꯃꯔꯛꯇ ꯂꯦꯟꯖꯥꯎ ꯑꯃ ꯚꯤꯝꯅ ꯃꯈꯨꯠ ꯅꯥꯝꯃꯅ ꯃꯩ ꯄꯥꯏꯔꯦ, ꯄꯥꯏꯔꯒ ꯐꯥꯔꯦ꯫ ꯌꯦꯡꯉꯣ, ꯑꯩꯈꯣꯏꯗ ꯍꯟꯖꯤꯜꯂꯛꯂꯦ꯫ ꯏꯃꯥ! ꯌꯥꯏꯃ! ꯚꯤꯝ, ꯀꯔꯤꯅꯣ ꯅꯪꯅ ꯇꯧꯔꯤꯕꯁꯦ? ꯂꯤꯟ ꯑꯁꯤꯅ ꯆꯤꯛꯂꯣꯏꯗ꯭ꯔꯥ? ꯀꯔꯤꯒꯤꯅꯣ ꯅꯪꯅ ꯂꯤꯟ ꯐꯥꯔꯒ ꯃꯤꯉꯣꯟꯗ ꯍꯨꯟꯖꯤꯜꯂꯤꯕ? ꯀꯔꯤꯒꯤꯅꯣ ꯅꯪꯅ ꯅꯣꯡ ꯍꯦꯛ ꯉꯥꯟꯕꯗꯒꯤ ꯃꯤꯉꯣꯟꯗ ꯈꯠꯅꯕ ꯍꯧꯔꯤ? ꯃꯤꯅ ꯁꯥꯎꯅꯕꯗ ꯇꯧꯔꯤꯕꯁꯤꯕꯨ ꯌꯥꯏꯃ? ꯗꯗꯥꯅ ꯍꯥꯏꯔꯕꯗꯤ ꯃꯍꯥꯛ ꯈꯔ ꯐꯩ, ꯑꯇꯩꯅ ꯍꯥꯏꯔꯕꯗꯤ ꯑꯁꯨꯝ ꯑꯁꯨꯝ ꯍꯦꯟꯒꯠꯂꯛꯀꯗꯕꯅꯤ꯫ ꯌꯦꯡꯉꯣ ꯗꯗꯥ, ꯑꯆꯧꯕ ꯎꯖꯥꯎ ꯑꯁꯤ ꯀꯌꯥ ꯋꯥꯡꯅ ꯀꯌꯥ ꯊꯨꯅ ꯀꯥꯔꯤꯕ꯫ ꯎ ꯀꯥꯕꯗꯤ ꯌꯣꯡꯒ ꯆꯞ ꯃꯥꯟꯅꯩ꯫ ꯑꯇꯣꯞꯄ ꯎ ꯑꯃꯗ ꯑꯃꯨꯛ ꯆꯣꯡꯈ꯭ꯔꯦ꯫ ꯎ ꯑꯃꯗꯒꯤ ꯎ ꯑꯃꯗ ꯑꯥ ꯌꯧꯈ꯭ꯔꯦ꯫ ꯗꯗꯥ, ꯑꯩꯒꯤ ꯀꯥꯡꯗ꯭ꯔꯨꯝ ꯀꯥꯡꯖꯩ ꯒꯨꯍꯥꯗꯒꯤ ꯂꯧꯈꯠꯄꯤꯌꯨ꯫ ꯂꯧꯈꯠꯂꯨ ꯌꯥꯗ꯭ꯔꯕꯗꯤ ꯄꯥꯕꯨꯡ ꯃꯍꯥꯔꯥꯖꯗ ꯇꯥꯛꯀꯅꯤ꯫ ꯑꯩꯒꯤ ꯀꯥꯡꯗ꯭ꯔꯨꯝ ꯀꯥꯡꯖꯩ ꯂꯧꯈꯠꯇ꯭ꯔꯕꯗꯤ ꯑꯩꯍꯥꯛ ꯌꯥꯔꯣꯏ꯫ ꯄꯥꯕꯨꯡ ꯃꯍꯥꯔꯥꯖꯗ ꯇꯥꯛꯀꯅꯤ꯫ ꯃꯥꯅ ꯅꯨꯡꯇꯤ ꯅꯨꯃꯤꯠ ꯈꯨꯗꯤꯡꯒꯤ ꯊꯤꯅ ꯇꯧꯏ, ꯐꯨꯏ, ꯎꯗꯒꯤ ꯏꯟꯊꯩ, ꯏꯁꯤꯡꯗ ꯂꯥꯛꯁꯤꯜꯂꯤ꯫ ꯑꯩꯈꯣꯏꯗꯤ ꯃꯥꯒ ꯁꯥꯟꯅꯕ ꯇꯜꯂꯤ꯫ ꯃꯥꯅ ꯍꯦꯛꯇ ꯌꯥꯎꯔꯦ꯫ ꯍꯌꯦꯡ ꯃꯈꯩ ꯃꯥꯕꯨ ꯁꯥꯟꯅꯕ ꯌꯥꯎꯍꯜꯂꯔꯣꯏ꯫ ꯑꯩꯅ ꯃꯥꯕꯨ ꯆꯩꯒꯅꯤ꯫ ꯍꯧꯖꯤꯛꯀꯤ ꯁꯥꯟꯅꯅꯕ ꯀꯥꯡꯗ꯭ꯔꯨꯝ ꯀꯥꯡꯖꯩ ꯂꯧꯈꯠꯄꯤꯌꯣ, ꯗꯗꯥ꯫ ꯀꯔꯝꯅ ꯒꯨꯍꯥ ꯃꯅꯨꯡꯗꯒꯤ ꯀꯥꯡꯗ꯭ꯔꯨꯝ ꯀꯥꯡꯖꯩ ꯂꯧꯈꯠꯀꯅꯤ? ꯐꯔꯦ, ꯊꯧꯔꯤ ꯑꯃ ꯂꯧꯔꯁꯤ꯫ ꯑꯩꯈꯣꯏ ꯃꯌꯥꯝ ꯌꯥꯜꯂꯒ ꯑꯃꯅ ꯒꯨꯍꯥ ꯃꯅꯨꯡꯗ ꯊꯧꯔꯤ ꯃꯇꯣꯜ ꯄꯥꯏꯔꯒ ꯒꯨꯍꯥ ꯃꯅꯨꯡꯗꯒꯤ ꯀꯥꯡꯗ꯭ꯔꯨꯝ ꯂꯧꯈꯠꯂꯁꯤ꯫ ꯍꯧꯖꯤꯛꯇ ꯚꯤꯝꯅ ꯍꯨꯟꯖꯤꯜꯂꯛꯄ ꯂꯤꯟꯖꯥꯎ ꯑꯗꯨ ꯒꯨꯍꯥ ꯃꯅꯨꯡꯗ ꯆꯪꯈ꯭ꯔꯤꯕꯗꯨꯗꯤ ꯂꯤꯟ ꯑꯇꯩꯁꯨ ꯌꯥꯝꯅ ꯂꯩꯔꯝꯒꯅꯤ ꯒꯨꯍꯥ ꯑꯃꯟꯕ ꯃꯅꯨꯡ ꯑꯁꯤꯗ꯫ ꯑꯗꯨꯗꯤ ꯗꯨꯔꯖꯣꯙꯟ, ꯀꯔꯝꯅ ꯂꯧꯈꯠꯁꯤꯒꯦ? ꯀꯅꯥꯅꯣ? ꯃꯀꯣꯛꯇ ꯖꯇꯥ ꯄꯨꯕ, ꯑꯉꯧꯕ ꯐꯤꯖꯣꯜꯅ ꯂꯩꯇꯦꯡꯕ, ꯂꯦꯡꯕꯥꯟꯗ ꯎꯠꯇꯔꯤ꯫ ꯕ꯭ꯔꯥꯍꯃꯟꯅꯤ꯫ ꯕ꯭ꯔꯥꯍꯃꯟꯅꯤ꯫ ꯁꯪꯕꯥꯟꯅꯕ ꯀꯨꯆꯨ, ꯁꯥꯃꯨꯅ ꯆꯠꯄꯒꯨꯝ ꯀꯌꯥꯗ ꯂꯦꯝꯈ꯭ꯔꯕ꯫ ꯑꯩꯈꯣꯏꯅ ꯂꯩꯔꯤꯕ ꯃꯐꯝ ꯑꯁꯤꯗ ꯂꯥꯛꯂꯦ꯫ ꯗꯨꯔꯖꯣꯙꯟ, ꯗꯗꯥ꯫ ꯃꯉꯣꯟꯗ ꯂꯧꯈꯠꯄꯤꯌꯨ ꯍꯥꯏꯔꯁꯤ꯫ ꯀꯔꯤꯅꯣ ꯑꯉꯥꯡꯁꯥ? ꯇꯨꯃꯤꯟ ꯂꯦꯞꯇꯨꯅ ꯂꯩꯔꯤꯕ? ꯀꯔꯤ ꯑꯋꯥꯕ ꯇꯥꯔꯦ? ꯆꯤꯡꯅꯕ ꯂꯩꯇꯅ ꯑꯩꯉꯣꯟꯗ ꯍꯥꯏꯌꯨ꯫ ꯅꯈꯣꯏꯒꯤ ꯑꯋꯥꯕꯗꯣ ꯑꯩꯅ ꯀꯣꯛꯄꯤꯒꯅꯤ꯫ ꯍꯥꯏꯖꯒꯦ, ꯇꯥꯕꯤꯌꯨ ꯅꯐꯝꯗ꯫ ꯈꯦꯇ꯭ꯔꯤ ꯁꯥꯒꯩꯗ ꯄꯣꯛꯇꯨꯅ ꯂꯤꯁꯨ ꯇꯦꯟꯁꯨ ꯇꯝꯂꯨꯕ ꯑꯔꯦꯝꯕ ꯇꯥꯔꯦ꯫ ꯑꯩꯈꯣꯏꯒꯤ ꯃꯄꯣꯛ ꯇꯣꯟꯈ꯭ꯔꯦ꯫ ꯌꯦꯡꯕꯤꯌꯨ, ꯒꯨꯍꯥ ꯃꯅꯨꯡꯗ ꯇꯥꯔꯤꯕ ꯌꯣꯠꯀꯤ ꯀꯥꯡꯗ꯭ꯔꯨꯝ ꯑꯆꯧꯕꯁꯦ ꯑꯩꯈꯣꯏ ꯄꯨꯝꯕꯅ ꯂꯧꯈꯠꯄ ꯉꯝꯗ꯭ꯔꯦ꯫ ꯑꯩꯒꯤ ꯏꯅꯥꯎ ꯌꯥꯏꯃ ꯚꯤꯝꯅ ꯃꯥꯕꯨ ꯁꯥꯟꯅꯕ ꯌꯥꯎꯍꯟꯗꯦ ꯍꯥꯏꯕꯒꯤ ꯁꯥꯎꯗꯨꯅ ꯏꯁꯤꯡ ꯂꯩꯇꯕ ꯃꯍꯨ ꯄꯨꯕ ꯂꯤꯟꯅ ꯊꯜꯂꯕ ꯒꯨꯍꯥ ꯃꯅꯨꯡ ꯑꯁꯤꯗ ꯌꯣꯠꯀꯤ ꯀꯥꯡꯗ꯭ꯔꯨꯝ ꯂꯪꯊꯔꯝꯂꯒ ꯆꯠꯈ꯭ꯔꯦ꯫ ꯆꯥꯟꯕꯤꯗꯨꯅ ꯀꯥꯡꯗ꯭ꯔꯨꯝ ꯑꯁꯤ ꯂꯧꯈꯠꯄꯤꯗꯨꯅ ꯏꯅꯥꯎ ꯗꯨꯔꯖꯣꯙꯟꯒꯤ ꯑꯁꯥꯎꯕ ꯀꯣꯛꯍꯟꯕꯤꯌꯨ, ꯅꯠꯇ꯭ꯔꯕꯗꯤ ꯑꯆꯧꯕ ꯋꯥꯊꯣꯛ ꯑꯣꯏꯔꯒꯅꯤ꯫ ꯒꯨꯍꯥ ꯃꯅꯨꯡꯗꯒꯤ ꯌꯣꯠꯀꯤ ꯀꯥꯡꯗ꯭ꯔꯨꯝ ꯑꯩꯅ ꯂꯧꯈꯠꯄꯤꯒꯅꯤ꯫ ꯀꯥꯡꯗ꯭ꯔꯨꯝ ꯂꯧꯈꯠꯄꯤꯕꯒꯤ ꯑꯩꯉꯣꯟꯗ ꯀꯔꯤ ꯄꯤꯒꯅꯤ? ꯑꯩꯈꯣꯏ ꯍꯣꯁꯇꯤꯅꯥꯒꯤ ꯅꯤꯡꯊꯧ ꯃꯆꯥꯅꯤ꯫ ꯀꯥꯡꯗ꯭ꯔꯨꯝ ꯂꯧꯈꯠꯄꯤꯕꯒꯤ ꯀꯔꯤ ꯄꯥꯝꯃꯤ? ꯅꯍꯥꯛꯀꯤ ꯑꯄꯥꯝꯕ ꯄꯤꯒꯅꯤ꯫ ꯃꯗꯨꯒꯤꯗꯃꯛꯇ ꯆꯤꯡꯅꯕꯤꯒꯅꯨ꯫ ꯌꯦꯡꯉꯨ ꯎꯔꯕ꯭ꯔꯥ? ꯁꯤꯡꯅꯥꯡ ꯈꯨꯕꯥꯝ ꯑꯁꯤꯅ ꯑꯩꯅ ꯏꯔꯥꯏ ꯂꯥꯏꯅ ꯀꯥꯡꯗ꯭ꯔꯨꯝ ꯑꯁꯤ ꯂꯧꯈꯠꯄꯤꯒꯅꯤ꯫ ꯌꯦꯡꯉꯨ, ꯒꯨꯍꯥ ꯃꯅꯨꯡ ꯑꯁꯤꯗ ꯑꯩꯒꯤ ꯙꯥꯇꯨ ꯃꯥꯄꯜꯒꯤ ꯈꯨꯗꯣꯞ ꯑꯁꯤꯁꯨ ꯊꯥꯗꯔꯕꯅꯤ꯫ ꯊꯥꯗꯔꯤ꯫ ꯀꯥꯡꯗ꯭ꯔꯨꯝꯒ ꯀꯥꯡꯖꯩꯒ ꯂꯣꯏꯅꯅ ꯑꯩꯒꯤ ꯈꯨꯗꯣꯞ ꯑꯁꯤꯁꯨ ꯂꯧꯈꯠꯀꯦ꯫ ꯌꯦꯡꯉꯨ, ꯃꯟꯇ꯭ꯔꯒ ꯂꯣꯏꯅꯅ ꯁꯤꯡꯅꯥꯡꯒꯤ ꯇꯦꯟ ꯃꯊꯪ ꯃꯊꯪ ꯀꯥꯞꯂꯤ꯫ ꯖꯩ ꯒꯨꯔꯨꯗꯦꯕ ꯄꯔꯁꯨꯔꯥꯝ꯫ ꯀꯥꯞꯄꯤ, ꯀꯥꯞꯄꯤ, ꯀꯥꯞꯄꯤ꯫ ꯎꯔꯕ꯭ꯔꯥ? ꯁꯤꯡꯅꯥꯡꯅ ꯃꯊꯪ ꯃꯊꯪ ꯀꯤꯁꯤꯟꯅꯔꯒ ꯃꯈꯣꯏꯒꯤ ꯀꯥꯡꯗ꯭ꯔꯨꯝ ꯂꯣꯏꯅꯅ ꯀꯥꯡꯖꯩ ꯄꯤꯛꯂꯕ ꯑꯩꯒꯤ ꯈꯨꯗꯣꯞ ꯏꯔꯥꯏ ꯂꯥꯏꯅ ꯈꯨꯟꯒꯠꯂꯦ꯫ ꯂꯧꯈꯠꯂꯦ, ꯂꯧꯈꯠꯂꯦ꯫ ꯅꯈꯣꯏꯒꯤ ꯒꯨꯍꯥꯗ ꯇꯥꯈꯤꯕ ꯀꯥꯡꯗ꯭ꯔꯨꯝ ꯀꯥꯡꯖꯩ ꯐꯪꯂꯦꯗꯅ? ꯐꯪꯖꯔꯦ꯫ ꯏꯀꯣꯛ ꯅꯣꯟꯅ ꯈꯨꯔꯨꯝꯖꯔꯤ꯫ ꯇꯥꯛꯄꯤꯌꯨ ꯍꯦ ꯗꯤꯖꯕꯣꯔ ꯃꯤꯡꯂꯦꯟ ꯑꯊꯣꯏꯕ꯫ ꯃꯐꯝ ꯀꯩꯗꯒꯤ ꯂꯦꯡꯂꯛꯄ, ꯀꯔꯤ ꯃꯔꯝꯒꯤ ꯃꯐꯝ ꯑꯁꯤꯗ ꯂꯥꯛꯄꯤꯕ? ꯃꯤꯑꯣꯏꯕꯅ ꯉꯝꯐꯗ꯭ꯔꯕ ꯊꯕꯛꯄꯨ ꯂꯥꯏꯅ ꯄꯥꯡꯊꯣꯛꯄꯤꯔꯦ꯫ ꯑꯄꯥꯝꯕꯗꯣ ꯇꯥꯛꯄꯤꯔꯣ ꯍꯦ ꯗꯤꯖꯕꯣꯔ, ꯊꯧꯔꯥꯡ ꯇꯧꯖꯔꯒꯦ꯫ ꯔꯥꯖꯀꯨꯃꯥꯔ ꯄꯨꯝꯅꯃꯛ, ꯑꯩꯒꯤ ꯋꯥꯁꯤ ꯇꯥꯔꯣ꯫ ꯑꯩꯒꯤ ꯏꯁꯛ ꯏꯇꯧ ꯅꯈꯣꯏꯒꯤ ꯅꯃꯥꯡꯗ ꯄꯥꯡꯊꯣꯛꯈꯤꯕ ꯊꯕꯛ ꯄꯨꯝꯅꯃꯛ ꯚꯤꯁꯃ ꯗꯦꯕꯒꯤ ꯃꯐꯝꯗ ꯅꯈꯣꯏꯅ ꯁꯦꯡꯅ ꯇꯝꯂꯨꯔꯣ꯫ ꯃꯍꯥꯛꯅ ꯄꯨꯝꯅꯃꯛ ꯈꯪꯕꯅꯤ, ꯃꯥꯅ ꯂꯣꯏꯅ ꯈꯪꯕꯅꯤ ꯑꯩꯒꯤ ꯃꯔꯝ ꯄꯨꯝꯅꯃꯛ꯫ ꯆꯠꯂꯣ, ꯅꯕꯨꯙꯧꯗ ꯍꯪꯂꯨꯔꯣ ꯔꯥꯖꯀꯨꯃꯥꯔ ꯄꯨꯝꯅꯃꯛ꯫ ꯍꯪꯉꯨꯁꯤ, ꯍꯪꯉꯨꯁꯤ꯫ ꯏꯙꯧ! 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 ꯚꯤꯝꯅ ꯀꯥꯡꯖꯩ ꯁꯥꯟꯅꯕ ꯌꯥꯎꯒꯦ ꯌꯥꯗꯦ ꯍꯥꯏꯗꯨꯅ ꯑꯩꯒꯤ ꯌꯣꯠꯀꯤ ꯀꯥꯡꯗ꯭ꯔꯨꯝ ꯀꯥꯡꯖꯩ ꯏꯁꯤꯡ ꯂꯩꯇꯕ ꯒꯨꯍꯥ ꯑꯃꯟꯕꯗ ꯂꯪꯊꯩ꯫ ꯑꯩꯒꯤ ꯏꯅꯥꯎꯁꯤꯡ ꯐꯨꯏ ꯃꯍꯥꯛꯅ꯫ ꯉꯁꯤꯁꯨ ꯀꯥꯡꯖꯩ ꯀꯥꯡꯗ꯭ꯔꯨꯝ ꯒꯨꯍꯥꯗ ꯂꯪꯊꯩ꯫ ꯑꯩꯈꯣꯏꯅ ꯈꯨꯟꯒꯠꯄ ꯉꯝꯗꯅ ꯂꯩꯔꯤꯉꯩꯗ ꯃꯄꯣꯠꯅ ꯄꯨꯡꯉꯧ ꯉꯧꯔꯕ, ꯃꯀꯣꯛꯇ ꯖꯣꯇꯥ ꯄꯨꯕ, ꯈꯨꯆꯨꯅ ꯁꯪꯕꯥꯟꯅꯕ, ꯀꯔꯤ? ꯎꯠꯇꯔꯤꯅ ꯂꯦꯡꯕꯥꯟꯗ ꯂꯩꯇꯦꯡꯕ, ꯑꯉꯧꯕ ꯐꯤꯖꯣꯜ ꯁꯦꯠꯄ ꯑꯃ ꯂꯥꯛꯂꯒ ꯁꯤꯡꯅꯥꯡ ꯈꯨꯕꯥꯝ ꯑꯃꯗ ꯃꯟꯇ꯭ꯔ ꯁꯣꯜꯂꯒ ꯃꯍꯥꯛꯀꯤ ꯙꯥꯇꯨ ꯃꯥꯄꯜꯅ ꯁꯥꯕ ꯈꯨꯗꯣꯞꯁꯨ ꯒꯨꯍꯥꯗ ꯂꯪꯊꯔꯒ ꯁꯤꯡꯅꯥꯡꯒꯤ ꯇꯦꯟ ꯃꯊꯪ ꯃꯊꯪ ꯀꯥꯞꯂꯒ ꯏꯔꯥꯏ ꯂꯥꯏꯅ ꯀꯥꯡꯗ꯭ꯔꯨꯝ ꯀꯥꯡꯖꯩ ꯈꯨꯗꯣꯞ ꯂꯧꯈꯠꯂꯤ ꯏꯙꯧ꯫ ꯑꯗꯨꯗꯒꯤ, ꯑꯗꯨꯗꯒꯤ ꯏꯙꯧ꯫ ꯑꯗꯨꯗꯒꯤ? ꯃꯍꯥꯛꯀꯤ ꯃꯤꯡꯂꯦꯟ ꯂꯩꯐꯝ ꯍꯪꯖꯕꯗ ꯅꯈꯣꯏꯒꯤ ꯅꯙꯧꯗ ꯍꯪꯂꯨ, ꯃꯍꯥꯛꯅ ꯂꯣꯏꯅ ꯈꯪꯂꯕꯅꯤ ꯍꯥꯏꯅ ꯇꯥꯛꯄꯤꯔꯛꯏ ꯗꯤꯖꯕꯣꯔ ꯀꯔꯤ ꯑꯗꯨꯅ꯫ ꯍꯥꯏꯕ? ꯀꯔꯤ ꯍꯥꯏꯕ ꯏꯁꯨꯁꯥ? ꯁꯪꯕꯥꯟꯅꯕ ꯀꯨꯆꯨ, ꯀꯣꯛꯇ ꯖꯇꯥ, ꯑꯉꯧꯕ ꯐꯤꯖꯣꯜ, ꯁꯤꯡꯅꯥꯡꯒꯤ ꯇꯦꯟꯅ ꯈꯨꯗꯣꯞ ꯀꯥꯡꯗ꯭ꯔꯨꯝ ꯀꯥꯡꯖꯩ ꯂꯥꯏꯅ ꯂꯧꯈꯠꯄ꯫ ꯍꯥ, ꯍꯥ, ꯏꯁꯨꯁꯥ, ꯉꯁꯤ ꯅꯈꯣꯏꯒꯤ ꯂꯥꯏꯕꯛ ꯐꯕꯅ ꯅꯆꯤꯟ ꯅꯅꯥꯎ 105ꯒꯤ ꯑꯁꯇ꯭ꯔ ꯒꯨꯔꯨ ꯂꯥꯛꯂꯦ꯫ ꯇꯥꯏꯕꯪ ꯃꯥꯂꯦꯝꯗ ꯃꯉꯣꯟꯗꯒꯤ ꯍꯦꯟꯅ ꯑꯁꯇ꯭ꯔ ꯕꯤꯗ꯭ꯌꯥ ꯍꯩꯕ ꯀꯅꯥ ꯑꯃ ꯂꯩꯇ꯭ꯔꯕ ꯚꯔꯗ꯭ꯋꯥꯖ ꯅꯟꯗꯟ ꯗ꯭ꯔꯣꯅꯥꯆꯥꯔꯖ ꯂꯥꯛꯂꯕ꯫ ꯕꯦꯗ ꯁꯥꯁꯇ꯭ꯔ ꯁꯝꯄꯨꯔꯅ ꯑꯣꯏꯔꯕ ꯄꯔꯁꯨꯔꯥꯝꯒꯤ ꯑꯆꯣꯏꯕ ꯁꯤꯁ꯭ꯌ ꯗ꯭ꯔꯣꯅꯥꯆꯥꯔꯖ, ꯀꯗꯥꯏꯗꯅꯣ ꯃꯔꯨꯞ? ꯅꯍꯥꯛꯄꯨ ꯗꯔꯁꯟ ꯄꯤꯅꯕꯤꯔꯣ ꯇꯣꯜꯂꯕ ꯚꯤꯁꯃ ꯑꯩꯉꯣꯟꯗ꯫ ꯏꯙꯧ, ꯁꯅꯥꯊꯣꯡꯗ ꯑꯩꯈꯣꯏꯒꯤ ꯒꯨꯍꯥ ꯑꯃꯟꯕ ꯃꯅꯥꯛꯇ ꯂꯦꯞꯇꯨꯅ ꯂꯩꯍꯧꯔꯤ꯫ ꯍꯥ, ꯂꯥꯛꯂꯣ ꯏꯁꯨꯁꯥ꯫ ꯏꯙꯧ, ꯏꯙꯧ꯫ ꯂꯥꯛꯑꯣ, ꯂꯥꯛꯑꯣ꯫ ꯅꯈꯣꯏꯒꯤ ꯂꯥꯏꯕꯛ ꯐꯕꯅ ꯑꯁꯇ꯭ꯔꯒꯨꯔꯨ ꯄꯨꯝꯅꯃꯛꯇꯒꯤ ꯊꯣꯏꯗꯣꯛꯂꯕ ꯗ꯭ꯔꯣꯅꯥꯆꯥꯔꯖ ꯃꯈꯣꯡꯅ ꯊꯣꯡꯅ ꯍꯁꯇꯤꯅꯥꯗ ꯂꯦꯡꯂꯛꯂꯦ꯫ ꯂꯥꯛꯂꯣ ꯌꯨꯙꯤꯁꯇꯤꯔ, ꯂꯥꯛꯂꯣ ꯗꯨꯔꯖꯣꯙꯟ, ꯂꯥꯛꯂꯣ ꯏꯁꯨꯆꯥ꯫ ꯏꯙꯧ꯫ ꯅꯈꯣꯏꯒꯤ ꯒꯨꯔꯨꯗꯦꯕ ꯑꯣꯛꯂꯁꯦ꯫ ꯅꯃꯣ, ꯅꯃꯣ ꯚꯔꯗ꯭ꯋꯥꯖ ꯅꯟꯗꯟ꯫ ꯇꯣꯜꯂꯕ ꯚꯤꯁꯃꯅ ꯗꯟꯗꯕꯠ ꯄ꯭ꯔꯅꯥꯝ ꯀꯠꯆꯔꯤ꯫ ꯑꯩꯒꯤ ꯂꯥꯏꯕꯛ ꯐꯕꯅ ꯉꯁꯤ ꯅꯪꯒꯤ ꯆꯔꯣꯟ ꯗꯔꯁꯟ ꯐꯪꯖꯔꯦ꯫ ꯅꯍꯥꯛꯀꯤ ꯃꯪꯒꯣꯜ ꯄꯥꯎꯕꯨ ꯇꯝꯕꯤꯌꯨ꯫ ꯃꯇꯝ ꯄꯨꯝꯅꯃꯛꯇ ꯃꯪꯒꯣꯜ ꯑꯣꯏꯕꯤꯌꯨ, ꯒꯪꯒꯥ ꯅꯟꯗꯟ꯫ ꯀꯨꯔꯨ ꯁꯥꯒꯩꯒꯤ ꯌꯥꯏꯐꯕ ꯑꯣꯏꯍꯟꯕꯤꯌꯨ꯫ ꯑꯩꯈꯣꯏ ꯄꯨꯝꯕꯕꯨ ꯉꯥꯛꯄꯤꯌꯨ ꯅꯍꯥꯛꯅ꯫ ꯄꯔꯁꯨꯔꯥꯝꯕꯨ ꯃꯥꯏꯊꯤꯕ ꯄꯤꯕ ꯉꯝꯕ, ꯅꯄꯥꯕꯨꯡꯒꯤ ꯄꯥꯡꯒꯜꯅ ꯂꯌꯥꯝꯕꯨ ꯉꯝꯕ, ꯍꯦ ꯒꯪꯒꯥ ꯅꯟꯗꯟ ꯚꯤꯁꯃ꯫ ꯂꯥꯏꯔꯔꯕ ꯕ꯭ꯔꯥꯍꯃꯟ ꯑꯩꯒꯤ ꯑꯋꯥꯕ ꯅꯨꯡꯉꯥꯏꯕꯒꯤ ꯄꯥꯎꯕ ꯅꯐꯝꯗ ꯇꯝꯖꯒꯦ꯫ ꯃꯔꯨꯞ꯫ ꯎꯀꯨ ꯁꯦꯠ ꯖꯇꯥꯄꯨ ꯎꯍꯩ ꯋꯥꯍꯩ ꯆꯥꯗꯨꯅ ꯇꯄꯕꯣꯟꯗ ꯀꯌꯥ ꯂꯦꯜꯂꯨꯔꯦ꯫ ꯃꯇꯝ ꯈꯔꯒꯤ ꯇꯨꯡꯗ ꯏꯄꯥꯒꯤ ꯌꯥꯊꯪ ꯉꯥꯛꯇꯨꯅ ꯀ꯭ꯔꯤꯄꯩ ꯃꯆꯟ ꯂꯨꯍꯣꯡꯈꯤ ꯑꯩꯍꯥꯛꯅ꯫ ꯆꯤꯠꯊꯕ ꯂꯩꯇꯅ ꯇꯝꯕꯤꯌꯨ ꯃꯔꯨꯞ ꯗ꯭ꯔꯣꯅꯥꯆꯥꯔꯖ꯫ ꯑꯩꯅ ꯁꯨꯝ ꯈꯜꯂꯨꯕꯗ ꯄ꯭ꯔꯤꯁꯤꯠꯇꯒꯤ ꯃꯆꯥ ꯑꯩꯒꯤ ꯑꯉꯥꯡ ꯑꯣꯏꯔꯤꯉꯩꯒꯤ ꯃꯔꯨꯞ, ꯃꯃꯤꯡꯅ ꯗ꯭ꯔꯨꯄꯗ ꯀꯧꯕ ꯄꯟꯆꯥꯜꯒꯤ ꯅꯤꯡꯊꯧꯅꯤ꯫ ꯏꯄꯥ ꯏꯕꯨꯡꯉꯣ ꯚꯔꯗ꯭ꯋꯥꯖ ꯃꯨꯅꯤꯗ ꯂꯥꯏꯔꯤꯛ ꯇꯝꯕꯅꯤ꯫ ꯍꯧꯖꯤꯛ ꯄꯟꯆꯥꯜꯒꯤ ꯅꯤꯡꯊꯧ ꯑꯣꯏꯔꯦ꯫ ꯃꯍꯥꯛꯀ ꯑꯃꯨꯛ ꯎꯅꯔꯒ ꯑꯩ ꯑꯋꯥꯕ ꯂꯥꯏꯔꯕ ꯀꯣꯛꯀꯅꯤ ꯈꯟꯖꯗꯨꯅ ꯄꯟꯆꯥꯜ ꯇꯥꯟꯅ ꯆꯠꯂꯦ꯫ ꯍꯔꯥꯎ ꯍꯔꯥꯎ ꯃꯔꯨꯞ ꯍꯥꯏꯅ ꯀꯧꯖꯔꯨꯕ ꯇꯊꯤ ꯇꯊꯤ ꯆꯩꯕꯤꯔꯛꯏ ꯑꯩꯉꯣꯟꯗ꯫ ꯂꯥꯏꯔ ꯆꯨꯗꯠꯅꯕ ꯀꯗꯥꯏꯗꯒꯤ ꯂꯥꯛꯄ ꯕ꯭ꯔꯥꯍꯃꯟꯅꯣ? ꯈꯪꯉꯨ, ꯑꯩꯍꯥꯛꯅ ꯄꯟꯆꯥꯜꯒꯤ ꯃꯄꯨ, ꯅꯍꯥꯛꯅ ꯂꯥꯏꯔꯕ ꯆꯥꯛꯅꯤꯕ ꯚꯤꯈꯥꯔꯤ꯫ ꯕ꯭ꯔꯥꯍꯃꯟ, ꯂꯥꯏꯒ ꯃꯤꯒ ꯀꯔꯤꯒꯨꯝꯕꯗ ꯃꯔꯨꯞ ꯁꯥꯟꯅꯕ ꯑꯗꯨ ꯇꯥꯈ꯭ꯔꯕ꯭ꯔꯥ? ꯆꯠꯈ꯭ꯔꯣ, ꯆꯠꯂꯣ! ꯃꯍꯥꯛꯀꯤ ꯋꯥꯍꯩꯗ ꯑꯩꯒꯤ ꯊꯃꯣꯏꯁꯤ ꯀꯥꯏꯈ꯭ꯔꯦ꯫ ꯑꯉꯥꯡ ꯑꯣꯏꯔꯤꯉꯩꯗ ꯏꯄꯨꯡꯅ ꯍꯟꯅ ꯍꯟꯅ ꯋꯥꯁꯛꯇꯨꯅ ꯍꯥꯏꯈꯤꯕꯅꯤ, "ꯑꯩꯅ ꯅꯤꯡꯊꯧ ꯍꯦꯛ ꯑꯣꯏꯕꯗ ꯂꯩꯕꯥꯛ ꯇꯪꯈꯥꯏ ꯑꯃ ꯄꯤꯒꯅꯤ"꯫ ꯑꯩꯁꯨ ꯋꯥꯁꯛꯂꯒ ꯂꯥꯛ꯫ ꯅꯪꯅ ꯍꯥꯏꯈꯤꯕ ꯄꯟꯆꯥꯜ ꯂꯩꯕꯥꯛ ꯇꯪꯈꯥꯏ ꯑꯃ ꯑꯩꯒꯤ ꯄꯔꯋꯥꯗꯒꯤ ꯗꯈꯤꯅꯥ ꯑꯣꯏꯅ ꯂꯧꯒꯅꯤ꯫ ꯐꯤꯔꯥꯟ ꯆꯩꯈꯣꯛꯇ ꯅꯪꯕꯨ ꯄꯨꯟꯗꯨꯅ ꯄꯨꯔꯛꯂꯒ ꯃꯔꯨꯞ ꯍꯥꯏꯅ ꯀꯧꯍꯟꯒꯅꯤ꯫ ꯅꯍꯥꯛꯅ ꯑꯩꯉꯣꯟꯗ ꯄꯤꯈꯤꯕ ꯈꯥꯡꯉꯝꯗ꯭ꯔꯕ ꯏꯀꯥꯏꯕ ꯅꯍꯥꯛꯄꯨꯁꯨ ꯐꯪꯍꯟꯒꯦ ꯈꯟꯅ ꯍꯣꯁꯇꯤꯅꯥꯗ ꯂꯥꯛꯆꯕꯅꯤ, ꯍꯦ ꯑꯊꯧꯕ꯫ ꯇꯥꯛꯄꯤꯌꯨ, ꯑꯩꯕꯨ ꯀꯔꯤ ꯇꯧꯖꯧ ꯍꯥꯏꯕꯅꯣ, ꯍꯦ ꯑꯊꯧꯕ? ꯑꯩꯈꯣꯏꯒꯤ ꯂꯥꯏꯕꯛ ꯐꯕꯅꯤ꯫ ꯕꯤꯙꯥꯇꯥꯅ ꯑꯩꯈꯣꯏꯕꯨ ꯊꯧꯖꯥꯟꯕꯤꯔꯕꯅꯤ꯫ ꯂꯩꯕꯥꯛ ꯑꯁꯤꯒꯤ ꯃꯄꯨ ꯀꯧꯔꯕꯅꯤ꯫ ꯔꯥꯖ꯭ꯌ, ꯂꯟ, ꯄꯔꯤꯕꯥꯔ ꯄꯨꯝꯅꯃꯛꯀꯤ ꯃꯄꯨ ꯅꯍꯥꯛꯅ ꯑꯣꯏꯕꯤꯌꯨ꯫ ꯀꯨꯔꯨ ꯄꯨꯝꯕ ꯅꯍꯥꯛꯅ ꯉꯥꯛꯄꯤꯌꯨ꯫ ꯏꯁꯨꯁꯤꯡꯁꯦ ꯅꯐꯝꯗ ꯈꯨꯠꯀ ꯈꯨꯠꯀ ꯁꯤꯟꯅꯖꯔꯦ꯫ ꯄꯥꯟꯗꯕ ꯀꯧꯔꯕ 105 ꯀꯠꯆꯔꯕꯅꯤ ꯆꯣꯔꯣꯟꯗ꯫ ꯅꯍꯥꯛꯀꯤ ꯀ꯭ꯔꯤꯄꯥꯗꯒꯤ ꯗꯤꯕ꯭ꯌ ꯒ꯭ꯌꯥꯟ ꯐꯪꯍꯟꯕꯤꯌꯨ꯫ ꯃꯔꯨꯞ ꯗ꯭ꯔꯣꯅꯥꯆꯥꯔꯌ, ꯅꯍꯥꯛꯀꯤ ꯄꯣꯊꯥꯅꯕ ꯃꯅꯤ ꯃꯨꯛꯇꯥꯅ ꯍꯠꯂꯕ ꯁꯪꯂꯦꯟ ꯀꯠꯆꯒꯅꯤ꯫ ꯍꯣꯁꯇꯤꯅꯥꯒꯤ ꯂꯟꯒꯩꯗꯒꯤ ꯑꯄꯥꯝꯕ ꯄꯨꯝꯅꯃꯛ ꯅꯅꯤꯡꯇꯝꯅ ꯂꯧꯕꯤꯌꯨ꯫ ꯀꯨꯔꯨꯒꯤ ꯔꯥꯖ꯭ꯌ ꯂꯟ ꯊꯨꯝ ꯅꯍꯥꯛꯅ ꯉꯥꯛꯄꯤꯌꯨ꯫ ꯏꯁꯨꯁꯥ, ꯉꯁꯤꯗꯤ ꯅꯈꯣꯏꯒꯤ ꯂꯥꯏꯕꯛꯀꯤ ꯅꯨꯃꯤꯠ ꯊꯣꯔꯛꯂꯦ꯫ ꯅꯈꯣꯏꯕꯨ ꯇꯝꯕꯤꯒꯗꯕ, ꯃꯤ ꯑꯣꯏꯅ ꯁꯦꯝꯕꯤꯒꯗꯕ, ꯕ꯭ꯌꯥꯁꯀ ꯃꯥꯟꯅꯅ ꯕꯦꯗ ꯁꯥꯁꯇ꯭ꯔ ꯍꯩꯔꯕ, ꯑꯁꯇ꯭ꯔ ꯕꯤꯗ꯭ꯌꯥꯗ ꯄꯔꯁꯨꯔꯥꯝꯅ ꯍꯦꯟꯗ꯭ꯔꯕ ꯗ꯭ꯔꯣꯅꯥꯆꯥꯔꯌ ꯅꯃꯥꯡꯗ ꯂꯦꯞꯂꯔꯦ꯫ ꯅꯀꯣꯛ ꯅꯣꯟꯅ ꯒꯨꯔꯨꯒꯤ ꯆꯣꯔꯣꯟ ꯈꯨꯔꯨꯝꯖꯔꯣ, ꯏꯁꯨꯁꯥ꯫ ꯒꯨꯔꯨꯗꯦꯕ꯫ अज्ञानतिमिरान्धस्य ज्ञानाञ्जनशलाकया चक्षुरुन्मीलितं येन तस्मै श्रीगुरुवे नमः।